ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯅ ꯈꯨꯗꯣꯜ ꯇꯝꯖꯕ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎ ꯌꯥꯎꯔꯤꯕꯒꯦ ꯍꯥꯏꯕꯗꯨ ꯃꯌꯥꯝ ꯄꯨꯝꯅꯃꯛꯀꯤ ꯃꯐꯝꯗ ꯊꯝꯖꯒꯦ꯫ ꯑꯍꯥꯟꯕꯗ ꯂꯝꯖꯤꯡꯕ ꯇꯥꯏꯝꯁ꯫ ꯂꯝꯖꯤꯡꯕ ꯇꯥꯏꯝꯁꯀꯤ ꯑꯍꯥꯟꯕ ꯂꯩꯃꯥꯏꯗ ꯌꯥꯎꯔꯤꯕ ꯄꯥꯎꯁꯤ, ꯄꯥꯎꯒꯤ ꯃꯔꯛꯇ National Viral Hepatitis Control Programme ꯍꯧꯗꯣꯛꯈ꯭ꯔꯦ꯫ ꯍꯦꯄꯥꯇꯥꯏꯇꯤꯁ ꯀꯨꯝꯖꯥ 2030 ꯐꯥꯎꯕꯗ ꯃꯨꯠꯊꯠꯅꯕ ꯄꯥꯟꯗꯝ ꯊꯝꯂꯤ, ꯖꯌꯦꯟꯇ ꯀꯨꯃꯥꯔ꯫ ꯃꯅꯤꯄꯨꯔꯗ ꯍꯥꯡꯂꯤꯕ ꯍꯣꯁꯇꯦꯜ ꯕꯣꯔꯗꯤꯡ ꯑꯌꯥꯝꯕ ꯐꯤꯕꯝ ꯆꯥꯔꯝꯗ꯭ꯔꯦ꯫ ꯑꯃꯔꯣꯝꯗ ꯁ꯭ꯇꯦꯟꯗꯔ ꯔꯣꯕꯥꯔꯠꯀꯤ ꯋꯥꯊꯣꯛ CBIꯗ ꯁꯤꯟꯅꯅꯕ ꯊꯕꯛ ꯂꯧꯈꯠꯂꯦ, ꯀ꯭ꯂꯦ ꯈꯣꯡꯁꯥꯏ꯫ ꯍꯥꯏꯔꯤꯕ ꯄꯥꯎ ꯑꯁꯤꯅ ꯂꯝꯖꯤꯡꯕ ꯇꯥꯏꯝꯁꯀꯤ ꯃꯔꯨꯑꯣꯏꯕ ꯄꯥꯎ ꯑꯣꯏꯅ ꯐꯣꯡꯂꯤ꯫ ꯃꯊꯪꯗ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯀꯤ ꯑꯍꯥꯟꯕ ꯂꯩꯃꯥꯏꯗ ꯍꯦꯛꯇꯔ 56,000 ꯐꯧ ꯍꯨꯜꯂꯒ ꯃꯥꯡꯂꯦ, ꯍꯦꯛꯇꯔ 20,000 ꯂꯧ ꯄꯥꯟꯕ ꯌꯥꯗ꯭ꯔꯦ꯫ ꯑꯃꯔꯣꯝꯗ ꯀꯔꯅꯥꯇꯀꯥ 14 ꯑꯃꯒꯁꯨ ꯗꯤꯁꯀ꯭ꯋꯥꯂꯤꯐꯥꯏ ꯇꯧꯈ꯭ꯔꯦ꯫ BJPꯅ ꯂꯨꯆꯤꯡꯕ ꯒꯚꯔꯟꯃꯦꯟꯠꯀꯤ ꯊꯥꯖꯕꯒꯤ ꯆꯥꯡꯌꯦꯡ ꯉꯁꯤ ꯄꯥꯡꯊꯣꯛꯀꯗꯕꯅꯤ꯫ ꯑꯃꯔꯣꯝꯗ ꯕꯦꯕꯤꯁꯅꯥꯒꯤ ꯃꯤꯠꯁꯤ ꯈꯣꯡꯖꯪ ꯆꯪꯁꯤꯜꯂꯦ, ꯋꯥꯔꯦꯞꯁꯤꯡ ꯂꯧꯅꯔꯤ꯫ ꯍꯥꯏꯔꯤꯕ ꯄꯥꯎꯁꯤ ꯑꯁꯤꯅ ꯁꯉꯥꯏ ꯑꯦꯛꯁꯄ꯭ꯔꯦꯁꯀꯤ ꯑꯍꯥꯟꯕ ꯂꯩꯃꯥꯏꯗ ꯐꯣꯡꯂꯤ꯫ ꯃꯊꯪꯗ ꯄꯣꯛꯅꯐꯝ꯫ ꯄꯣꯛꯅꯐꯝꯒꯤ ꯑꯍꯥꯟꯕ ꯂꯩꯃꯥꯏꯗ ꯃꯅꯤꯄꯨꯔ ꯌꯥꯎꯅ ꯍꯤꯃꯥꯂꯌꯥꯟ ꯁ꯭ꯇꯦꯠꯁꯤꯡꯒꯤ ꯑꯣꯏꯕ ꯀꯟꯀ꯭ꯂꯦꯚ ꯄꯥꯡꯊꯣꯛꯈ꯭ꯔꯦ꯫ ꯏꯟꯚꯥꯏꯔꯟꯃꯦꯟꯠ ꯉꯥꯛ ꯁꯦꯟꯅꯕꯒꯤꯗꯃꯛ ꯍꯤꯃꯥꯂꯌꯥꯟ ꯁ꯭ꯇꯦꯠꯁꯤꯡꯒꯤ ꯒ꯭ꯔꯤꯟ ꯕꯣꯅꯁ ꯄꯤꯌꯨ ꯍꯥꯏꯅ ꯗꯤꯃꯥꯟ ꯇꯧꯈ꯭ꯔꯦ꯫ ꯑꯃꯔꯣꯝꯗ ꯅꯟ ꯂꯣꯀꯦꯜꯒꯤ ꯃꯤꯡꯗ ꯖꯣꯕ ꯀꯥꯔꯗ ꯁꯥꯔꯒ MGNREGAꯒꯤ ꯁꯦꯟꯐꯝ ꯂꯧꯊꯣꯛꯈ꯭ꯔꯦ, GBA꯫ Hepatitis ꯂꯥꯌꯦꯡꯅꯅꯕ ꯔꯤꯝꯁ ꯑꯃꯁꯨꯡ ꯖꯦꯅꯤꯝꯁꯇ ꯍꯦꯜꯊ ꯃꯤꯅꯤꯁꯇꯔꯅ ꯃꯣꯗꯔꯟ ꯇ꯭ꯔꯤꯠꯃꯦꯟꯠ ꯁꯦꯟꯇꯔ ꯍꯥꯡꯗꯣꯛꯈ꯭ꯔꯦ꯫ ꯑꯃꯔꯣꯝꯗ ꯅꯨꯃꯤꯠ 10ꯅꯤꯒꯤ ꯏꯟꯚꯦꯁꯇꯤꯒꯦꯁꯟ ꯔꯤꯄꯣꯔꯠ ꯈꯪꯍꯜꯂꯕꯗꯤ ꯑꯁꯤꯕ ꯍꯛꯆꯥꯡ ꯂꯧꯒꯗꯧꯔꯤ꯫ SIT ꯁꯦꯝꯗꯨꯅ ꯏꯟꯚꯦꯁꯇꯤꯒꯦꯁꯟ ꯆꯠꯊꯔꯤ, ꯃꯊꯧ ꯇꯥꯔꯕꯗꯤ ꯑꯇꯣꯞꯄ ꯁꯦꯛꯁꯟꯁꯤꯡ ꯍꯥꯞꯆꯤꯟꯒꯅꯤ, ꯄꯨꯂꯤꯁ꯫ ꯍꯥꯏꯔꯤꯕ ꯄꯥꯎ ꯑꯁꯤꯅ ꯄꯣꯛꯅꯐꯝꯒꯤ ꯃꯔꯨꯑꯣꯏꯕ ꯄꯥꯎ ꯑꯣꯏꯅ ꯉꯁꯤꯒꯤ ꯄꯥꯎ ꯑꯁꯤꯗ ꯌꯥꯎꯔꯤ꯫ ꯃꯊꯪꯗ ꯍꯨꯌꯦꯟ ꯂꯥꯟꯄꯥꯎ꯫ ꯍꯨꯌꯦꯟ ꯂꯥꯟꯄꯥꯎꯒꯤ ꯑꯍꯥꯟꯕ ꯂꯩꯃꯥꯏꯗ ꯂꯩꯉꯥꯛꯅ ꯕꯦꯕꯤꯁꯅꯥꯒꯤ ꯃꯤꯠꯁꯤꯒꯤ ꯏꯟꯚꯦꯁꯇꯤꯒꯦꯁꯟ ꯔꯤꯄꯣꯔꯠ ꯖꯨꯂꯥꯏ 31 ꯐꯥꯎꯕꯗ ꯐꯣꯡꯗꯣꯛꯀꯗꯕꯅꯤ, JAC꯫ ꯕꯦꯕꯤꯁꯅꯥꯒꯤ ꯃꯤꯠꯁꯤꯒꯤ ꯀꯦꯁ CBIꯗ ꯁꯤꯟꯅꯈ꯭ꯔꯦ, IGP꯫ ꯑꯃꯔꯣꯝꯗ ꯂꯤꯇꯔꯦꯆꯔꯒꯤ ꯂꯝꯗꯗꯤ ꯍꯧꯖꯤꯛ ꯐꯥꯎꯕꯗ ꯃꯍꯥꯀꯕꯤ ꯍꯤꯖꯝ ꯑꯉꯥꯡꯍꯜꯅ ꯑꯊꯣꯏꯕꯅꯤ, ꯄ꯭ꯔꯣꯐꯦꯁꯔ ꯖꯣꯇꯆꯟꯗ꯭ꯔ ꯁꯅꯥꯁꯝ꯫ ꯍꯥꯏꯔꯤꯕ ꯄꯥꯎ ꯑꯁꯤꯅ ꯍꯨꯌꯦꯟ ꯂꯥꯟꯄꯥꯎꯒꯤ ꯃꯔꯨꯑꯣꯏꯕ ꯄꯥꯎ ꯑꯣꯏꯅ ꯑꯍꯥꯟꯕ ꯂꯩꯃꯥꯏꯗ ꯐꯣꯡꯂꯤ꯫ ꯃꯊꯪꯗ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯀꯤ ꯑꯍꯥꯟꯕ ꯂꯩꯃꯥꯏꯗ ꯕꯦꯕꯤꯁꯅꯥꯒꯤ ꯃꯤꯁꯤꯒꯤ ꯃꯥꯌꯣꯛꯇ ꯃꯤꯌꯥꯝꯒꯤ ꯃꯤꯐꯝ ꯄꯥꯡꯊꯣꯛꯇꯨꯅ ꯇꯣꯉꯥꯟ ꯇꯣꯉꯥꯟꯕ ꯋꯥꯔꯦꯞꯁꯤꯡ ꯂꯧꯈ꯭ꯔꯦ꯫ ꯂꯩꯉꯥꯛꯅ ꯑꯆꯨꯝꯕ ꯄꯨꯊꯣꯛꯄ ꯉꯝꯗ꯭ꯔꯕꯗꯤ ꯑꯦꯝꯁꯨꯗ ꯁꯤꯟꯅꯧ, ꯅꯨꯃꯤꯠ 2ꯅꯤꯒꯤ ꯃꯅꯨꯡꯗ ꯄꯨꯊꯣꯛꯀꯦ, ꯄꯤꯇꯔ ꯂꯥꯏꯁ꯭ꯔꯝ꯫ ꯕꯦꯕꯤꯁꯅꯥꯒꯤ ꯀꯦꯁ CBIꯗ ꯁꯤꯟꯅꯈ꯭ꯔꯦ, ꯋꯥꯔꯗꯦꯟ ꯑꯅꯤ ꯐꯥꯔꯦ, SIT ꯁꯦꯝꯗꯨꯅ ꯏꯟꯚꯦꯁꯇꯤꯒꯦꯁꯟ ꯀꯨꯞꯅ ꯆꯠꯊꯔꯤ, ꯀ꯭ꯂꯦ ꯈꯣꯡꯁꯥꯏ꯫ ꯍꯥꯏꯔꯤꯕ ꯄꯥꯎ ꯑꯁꯤꯅ ꯏꯆꯦꯜ ꯑꯦꯛꯁꯄ꯭ꯔꯦꯁꯀꯤ ꯑꯍꯥꯟꯕ ꯂꯩꯃꯥꯏꯗ ꯐꯣꯡꯂꯤ꯫ ꯃꯊꯪꯗ ꯅꯍꯥꯔꯣꯟꯒꯤ ꯊꯧꯗꯥꯡ꯫ ꯅꯍꯥꯔꯣꯟ ꯊꯧꯗꯥꯡꯒꯤ ꯑꯍꯥꯟꯕ ꯂꯩꯃꯥꯏꯗ ꯌꯥꯎꯔꯤꯕ ꯄꯥꯎꯁꯤꯡꯒꯤ ꯃꯔꯛꯇ ꯕꯦꯕꯤꯁꯅꯥꯒꯤ ꯃꯤꯁꯤꯒꯤ ꯃꯇꯥꯡꯗ ꯁꯔꯀꯥꯔꯒꯤ ꯏꯟꯚꯦꯁꯇꯤꯒꯦꯁꯟ ꯔꯤꯄꯣꯔꯠ ꯇꯥꯡ 31 ꯐꯥꯎꯕꯗ ꯐꯣꯡꯗꯣꯛꯅꯕ ꯋꯥꯔꯦꯞ ꯂꯧꯈ꯭ꯔꯦ꯫ ꯀꯔꯅꯥꯇꯀꯥꯒꯤ ꯌꯦꯗꯤꯌꯨꯔꯞꯄꯥ ꯁꯔꯀꯥꯔꯒꯤ ꯊꯥꯖꯕꯒꯤ ꯆꯥꯡꯌꯦꯡ ꯃꯥꯡꯑꯣꯏꯅꯅ MLA 14 ꯗꯤꯁꯀ꯭ꯋꯥꯂꯤꯐꯥꯏ ꯇꯧꯈ꯭ꯔꯦ꯫ ꯑꯃꯔꯣꯝꯗ, ꯕꯦꯕꯤꯁꯅꯥ ꯃꯤꯁꯤꯒꯤ ꯑꯁꯤꯒꯤ ꯃꯇꯥꯡꯗ ꯊꯤꯒꯠꯅꯅꯕ CBIꯗ ꯀꯦꯁ ꯁꯕꯃꯤꯠ ꯇꯧꯈ꯭ꯔꯦ꯫ ꯍꯥꯏꯔꯤꯕ ꯄꯥꯎ ꯑꯁꯤꯅ ꯅꯍꯥꯔꯣꯟ ꯊꯧꯗꯥꯡꯒꯤ ꯑꯍꯥꯟꯕ ꯂꯩꯃꯥꯏꯗ ꯃꯔꯨꯑꯣꯏꯅ ꯐꯣꯡꯂꯤ꯫ ꯃꯊꯪꯗ ꯁꯅꯥ ꯂꯩꯄꯥꯛ꯫ ꯁꯅꯥ ꯂꯩꯄꯥꯛꯀꯤ ꯑꯍꯥꯟꯕ ꯂꯩꯃꯥꯏꯗ ꯌꯥꯎꯔꯤꯕ ꯄꯥꯎꯁꯤꯡꯒꯤ ꯃꯔꯛꯇ ꯄ꯭ꯔꯤꯄꯦꯗ ꯃꯤꯇꯔ ꯌꯥꯈꯤꯗꯕ ꯀꯟꯖꯨꯃꯔꯁꯤꯡꯗꯒꯤ ꯀꯝꯄꯅꯤꯅ ꯊꯥꯒꯤ ꯇꯦꯛꯁ ꯂꯧꯔꯒ ꯇꯧꯔꯒ ꯂꯧꯔꯦ꯫ ꯐꯜ ꯂꯩꯇꯦ ꯍꯥꯏꯗꯨꯅ ꯀꯝꯄꯅꯤꯅ ꯄ꯭ꯔꯤꯄꯦꯗ ꯃꯤꯇꯔ ꯂꯩꯗꯕ ꯆꯍꯤ 3 ꯍꯦꯜꯂꯛꯂꯦ꯫ ꯑꯃꯔꯣꯝꯗ, ꯃꯍꯩꯔꯣꯏ ꯅꯨꯄꯤ ꯃꯆꯥ ꯑꯃ ꯁꯤꯈꯤꯕꯒꯤ ꯁꯦꯝꯈꯤꯕ JAC ꯆꯥꯎꯊꯣꯛꯍꯟꯈ꯭ꯔꯦ꯫ ꯄꯨꯂꯤꯁꯀꯤ ꯏꯟꯚꯦꯁꯇꯤꯒꯦꯁꯟ ꯔꯤꯄꯣꯔꯠ ꯖꯨꯂꯥꯏ 31 ꯐꯥꯎꯕꯗ ꯃꯤꯌꯥꯝꯗ ꯐꯣꯡꯗꯣꯛꯀꯗꯕꯅꯤ꯫ ꯍꯥꯏꯔꯤꯕ ꯄꯥꯎ ꯑꯁꯤꯅ ꯁꯅꯥ ꯂꯩꯄꯥꯛ ꯄꯥꯎꯒꯤ ꯑꯍꯥꯟꯕ ꯂꯩꯃꯥꯏꯗ ꯌꯥꯎꯔꯤ꯫ ꯑꯔꯣꯏꯕꯗ ꯏꯔꯩꯄꯥꯛ꯫ ꯏꯔꯩꯄꯥꯛ ꯄꯥꯎꯆꯦ ꯑꯁꯤꯒꯤ ꯑꯍꯥꯟꯕ ꯂꯩꯃꯥꯏꯗ ꯌꯥꯎꯔꯤꯕ ꯄꯥꯎꯒꯤ ꯃꯔꯛꯇ ꯀꯨꯝ 2030 ꯐꯥꯎꯕꯗ ꯍꯦꯄꯥꯇꯥꯏꯇꯤꯁ ꯃꯨꯊꯠꯅꯅꯕ ꯄꯥꯟꯗꯝ ꯊꯝꯂꯤ꯫ ꯍꯦꯄꯥꯇꯥꯏꯇꯤꯁꯅ ꯅꯥꯔꯕꯁꯤꯡꯒꯤ ꯂꯣꯠꯁꯤꯟꯗꯨꯅ ꯊꯝꯕꯤꯒꯅꯨ꯫ ꯑꯃꯔꯣꯝꯗ, BJPꯒꯤ MLAꯁꯤꯡꯒꯤ ꯃꯔꯛꯇ ꯑꯄꯦꯟ ꯄꯦꯟꯗ ꯂꯩꯔꯤꯕꯁꯤ ꯃꯄꯨꯡ ꯐꯥꯕ ꯃꯦꯖꯣꯔꯤꯇꯤ ꯐꯪꯗꯕꯅꯅꯤ ꯍꯥꯏꯕ ꯑꯩꯈꯣꯏꯒꯤ MLA ꯔꯥꯖꯦꯟꯒꯤ ꯄꯥꯎ ꯑꯁꯤꯅ, ꯑꯇꯣꯞꯄ ꯄꯥꯎ ꯑꯃꯗꯅ ꯁ꯭ꯀꯨꯜ ꯕꯣꯔꯗꯤꯡ ꯑꯃꯁꯨꯡ ꯍꯣꯁꯇꯦꯜꯒꯤ ꯃꯇꯥꯡꯗ ꯑꯣꯄꯟ ꯗꯤꯁꯀꯁꯟ ꯄꯥꯡꯊꯣꯛꯈ꯭ꯔꯦ ꯍꯥꯏꯔꯤꯕ ꯄꯥꯎ ꯑꯁꯤꯅ ꯏꯔꯩꯕꯥꯛꯀꯤ ꯑꯍꯥꯟꯕ ꯂꯩꯃꯥꯏ ꯑꯣꯏꯅ ꯐꯣꯡꯉꯤꯕ ꯄꯥꯎꯁꯤꯡꯅꯤ꯫ ꯉꯁꯤꯒꯤ ꯄꯥꯎꯆꯦꯁꯤꯡ ꯑꯁꯤꯗ ꯌꯥꯎꯔꯤꯕ ꯄꯥꯎ ꯑꯁꯤꯒꯤ ꯈꯔ ꯈꯟꯅ ꯅꯩꯅꯕ ꯑꯃꯗꯤ ꯋꯥꯈꯜꯂꯣꯟ ꯈꯔ ꯐꯣꯡꯗꯣꯛꯄꯤꯅꯅꯕ ꯉꯁꯤꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯚꯦꯇꯔꯥꯟ ꯖꯔꯅꯦꯂꯤꯁ, ꯂꯣꯏꯅ ꯂꯣꯏꯅ ꯄꯣꯂꯤꯇꯤꯀꯦꯜ ꯑꯦꯅꯥꯂꯤꯁ ꯑꯃꯁꯨ ꯑꯣꯏꯔꯤꯕ ꯑꯩꯒꯥ ꯕꯤꯕꯤ ꯁꯔꯃꯅꯤ꯫ ꯑꯩꯒꯥꯕꯨ ꯑꯍꯥꯟꯕꯃꯛꯇꯗ ꯇꯔꯥꯝꯅ ꯑꯣꯛꯆꯔꯤ꯫ ꯊꯥꯒꯠꯆꯔꯤ꯫ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯌꯥꯎꯔꯤꯕ ꯄꯥꯎꯒꯤ ꯃꯔꯛꯇ ꯑꯩꯒꯥ ꯃꯔꯨꯑꯣꯏꯅ ꯕꯦꯕꯤꯁꯅꯥ ꯂꯩꯈꯤꯗꯕꯒꯤ ꯃꯇꯥꯡ ꯑꯁꯤ ꯄꯥꯎꯆꯦꯁꯤꯡꯒꯤ ꯑꯍꯥꯟꯕ ꯂꯩꯃꯥꯏꯗ ꯄꯥꯛ ꯁꯟꯅ ꯌꯥꯎꯅꯔꯦ꯫ ꯑꯃꯔꯣꯝꯗ ꯃꯅꯤꯄꯨꯔ ꯄꯨꯂꯤꯁꯀꯤ IGP ꯀ꯭ꯂꯦ ꯈꯣꯡꯁꯥꯏꯅ ꯉꯔꯥꯡ ꯄꯥꯡꯊꯣꯛꯄ ꯄ꯭ꯔꯦꯁ ꯃꯤꯠꯇꯁꯨ ꯍꯥꯏꯔꯤꯕ ꯀꯦꯁ ꯑꯁꯤ CBIꯗ ꯁꯤꯟꯅꯒꯅꯤ ꯍꯥꯏꯕꯒꯤ ꯋꯥꯐꯝ ꯑꯃꯁꯨ ꯐꯣꯡꯗꯣꯛꯂꯤ꯫ ꯑꯃꯔꯣꯝꯗ JACꯅꯗꯤ ꯂꯥꯛꯂꯤꯕ ꯇꯥꯡ 31 ꯐꯥꯎꯕ ꯃꯅꯨꯡꯗ ꯕꯦꯕꯤꯁꯅꯥꯒꯤ ꯑꯩꯈꯣꯏꯒꯤ ꯁꯤꯕꯒꯤ ꯏꯟꯚꯦꯁꯇꯤꯒꯦꯁꯟ ꯔꯤꯄꯣꯔꯠꯁꯤ ꯃꯤꯌꯥꯝ ꯃꯥꯡꯗ ꯄꯨꯊꯣꯛꯑꯒꯗꯤ ꯑꯁꯤꯕ ꯍꯛꯆꯥꯡꯁꯤ ꯂꯧꯔꯒꯅꯤ ꯍꯥꯏꯕꯒꯤ ꯋꯥꯐꯝ ꯑꯃ ꯂꯩꯔꯤ꯫ ꯃꯇꯥꯡ ꯑꯁ꯭ꯋꯥꯏꯗ ꯌꯦꯡꯕ ꯌꯥꯕ ꯃꯤꯠꯌꯦꯡ ꯑꯁꯤ ꯑꯩꯒꯥꯒꯤ ꯃꯣꯠꯇ ꯀꯔꯤ? ꯑꯩꯈꯣꯏꯒꯤ, ꯅꯕꯀꯨꯃꯥꯔ, ꯑꯩꯈꯣꯏ ꯃꯅꯤꯄꯨꯔꯗ ꯑꯩꯈꯣꯏꯒꯤ ꯊꯣꯛꯄ ꯊꯧꯗꯣꯛꯁꯤꯡꯁꯦ ꯑꯌꯥꯝꯕꯅ ꯑꯩꯈꯣꯏꯒꯤ ꯏꯔꯥꯡꯁꯤ, ꯃꯤꯁꯤ ꯃꯤꯅꯥ ꯍꯦꯛ ꯆꯦꯟꯅꯕꯗ ꯏꯔꯥꯡꯁꯤ ꯌꯥꯝ ꯆꯥꯎꯅ ꯃꯤꯌꯥꯝꯁꯦ ꯍꯧꯕ꯫ ꯃꯤꯌꯥꯝ ꯍꯧꯔꯤꯁꯤ ꯀꯔꯤꯒꯤꯅꯣ ꯍꯥꯏꯔꯒꯗꯤ ꯄꯨꯂꯤꯁꯀ ꯃꯤꯌꯥꯝꯒꯒꯤ ꯃꯔꯛꯇ ꯇ꯭ꯔꯁ ꯗꯤꯐꯤꯁꯤꯠ ꯑꯃ꯫ ꯑꯩꯈꯣꯏꯒꯤ ꯃꯅꯤꯄꯨꯔ ꯄꯨꯂꯤꯁꯁꯤ ꯁꯔꯇꯟ ꯀꯟꯁꯤꯗꯔꯦꯁꯟꯗ ꯏꯟꯐ꯭ꯂꯨꯌꯦꯟꯁ ꯇꯧꯕ꯭ꯔꯥ? ꯇꯧꯔꯒ ꯑꯆꯨꯝꯕ ꯔꯤꯄꯣꯔꯠꯇꯨ ꯄꯤꯗ꯭ꯔꯦꯒ ꯍꯥꯏꯕꯒꯨꯝꯕ ꯃꯤꯌꯥꯝꯗ ꯆꯤꯡꯅꯕ ꯂꯩꯕ꯫ ꯑꯗꯨꯅ ꯃꯔꯝ ꯑꯣꯏꯔꯒ ꯃꯤꯁꯤꯁꯤꯗ ꯄꯨꯂꯤꯁꯇ ꯊꯥꯖꯗꯕꯒꯤ, ꯃꯁꯤꯕꯨ ꯄꯨꯂꯤꯁꯀ ꯃꯤꯌꯥꯝꯒꯤ ꯃꯔꯛꯇ ꯇ꯭ꯔꯁ ꯗꯤꯐꯤꯁꯤꯠ ꯑꯃꯈꯛꯀꯤ ꯃꯃꯤꯗꯨꯅꯦꯕ ꯎꯔꯤꯁꯦ꯫ ꯂꯩꯔꯤꯕ ꯐꯤꯕꯝꯁꯦ꯫ ꯂꯩꯔꯤꯕ ꯐꯤꯕꯝꯁꯦ꯫ ꯑꯗ ꯄꯨꯂꯤꯁꯅ ꯏꯟꯚꯦꯁꯇꯤꯒꯦꯁꯟ ꯇꯧꯔꯦ, FIR ꯑꯃ ꯇꯧꯔꯦ, ꯄꯨꯂꯤꯁꯀꯤ ꯍꯧꯗꯣꯛꯏ ꯃꯇꯨꯡ ꯏꯟꯅ ꯄꯣꯁꯃꯣꯔꯇꯦꯝ ꯇꯧꯔꯦ꯫ ꯑꯍꯥꯟꯕꯗ 305ꯀꯤ ꯃꯈꯥꯗ, IPC 305, 305 ꯍꯥꯏꯕꯁꯤ ꯀꯩꯅꯣ ꯍꯥꯏꯕꯨ ꯑꯦꯕꯦꯠꯃꯦꯟ ꯇꯨ ꯁꯨꯁꯥꯏꯠ ꯍꯥꯏꯕꯅꯦꯕ꯫ ꯃꯤꯁꯤ ꯅꯝꯗꯅ ꯁꯨꯁꯥꯏꯠ ꯇꯧꯍꯟꯅꯕꯒꯤ ꯃꯔꯝ ꯈꯔ ꯀꯩꯅꯣ ꯇꯧꯕ, ꯑꯩꯈꯣꯏꯒꯤ ꯃꯔꯗꯔꯗꯤ ꯅꯠꯇꯕ, 302ꯗꯤ ꯅꯠꯇꯕ꯫ ꯑꯗ ꯃꯗꯨ ꯅꯦꯆꯔꯦꯜ ꯗꯦꯠꯇꯤ ꯑꯣꯏꯔꯒ, ꯃꯁꯤ ꯅꯦꯆꯔꯦꯜ ꯗꯦꯠꯅꯤ, ꯑꯗꯨ ꯅꯦꯆꯔꯦꯜ ꯗꯦꯠꯁꯤ ꯀꯩꯗꯧꯕꯩꯅꯣ, ꯀꯅꯥꯒꯨꯝꯕ ꯈꯔꯅ ꯃꯁꯤ ꯅꯝꯗꯅ ꯃꯉꯣꯟꯗ ꯇꯧꯍꯜꯂꯒ ꯇꯧꯍꯟꯕꯅꯤ ꯍꯥꯏꯕꯒꯤ ꯑꯍꯥꯟꯕ ꯐꯥꯔꯁꯀꯤ ꯔꯤꯄꯣꯔꯠꯁꯦ ꯇꯧꯔꯒ ꯇꯧꯔꯨꯕ꯫ ꯃꯁꯤ ꯀꯥꯏꯗꯒꯤ ꯂꯥꯛꯄꯅꯣ ꯍꯥꯏꯕꯨ, ꯄꯣꯁꯃꯣꯔꯇꯦꯝꯗꯨꯗ ꯑꯩꯈꯣꯏꯅ ꯅ꯭ꯌꯨꯁꯄꯦꯄꯔ ꯑꯆꯨꯝꯕꯗꯤ ꯈꯪꯗꯦꯀꯣ, ꯅ꯭ꯌꯨꯁꯄꯦꯄꯔ ꯂꯥꯛꯄ ꯔꯤꯄꯣꯔꯠꯁꯤꯡꯁꯤꯗ ꯊꯣꯛꯂꯛꯏꯁꯦ, ꯃꯁꯤ ꯅꯦꯆꯔꯦꯜ ꯗꯦꯠꯅꯤ, ꯍꯦꯡ ꯇꯨ ꯗꯦꯠ, ꯃꯇꯣꯝꯗ ꯌꯥꯜꯂꯒ ꯁꯤꯖꯕꯅꯤ ꯍꯥꯏꯕꯒꯤ ꯔꯤꯄꯣꯔꯠ ꯑꯃꯈꯛ ꯂꯩꯈ꯭ꯔꯦꯕ꯫ ꯑꯗꯨ ꯃꯤꯌꯥꯝꯅ ꯍꯥꯏꯔꯤꯁꯦ ꯑꯗꯨ ꯅꯠꯇꯦ ꯍꯥꯏꯅ ꯃꯤꯌꯥꯝ ꯍꯧꯔꯛꯄꯗꯒꯤ ꯍꯧꯖꯤꯛ ꯌꯦꯡꯕ ꯀꯥꯟꯗ ꯁꯦꯀꯦꯟ ꯄꯣꯁꯃꯣꯔꯇꯦꯝ ꯑꯃꯨꯛ ꯇꯧꯈ꯭ꯔꯦ ꯍꯥꯏꯔꯦ꯫ ꯐꯥꯔꯁ ꯄꯣꯁꯃꯣꯔꯇꯦꯝꯒꯤ ꯔꯤꯄꯣꯔꯠꯇꯨꯒ ꯁꯦꯀꯦꯟ ꯄꯣꯁꯃꯣꯔꯇꯦꯝꯒꯤ ꯔꯤꯄꯣꯔꯠꯁꯤꯒ ꯑꯅꯤꯁꯤ ꯀꯔꯤ ꯈꯦꯠꯅꯒꯦ? ꯃꯤꯌꯥꯝ ꯈꯪꯅꯤꯡꯉꯛꯏꯁꯦ꯫ ꯑꯅꯤꯁꯤ ꯀꯔꯤ ꯈꯦꯠꯅꯕ ꯂꯩ? Number one, ꯍꯧꯖꯤꯛ ꯉꯔꯥꯡꯒꯤ ꯀ꯭ꯂꯦ ꯈꯣꯡꯆꯥꯏꯒꯤ IGꯒꯤ ꯃꯥꯒꯤꯗꯨꯗ ꯃꯥꯅ ꯍꯥꯏꯔꯤꯁꯤ 302ꯁꯨ ꯍꯥꯞꯆꯤꯟꯕ ꯌꯥꯏ ꯍꯥꯏꯒꯠꯂꯛꯑꯦ꯫ ꯑꯗꯨꯗꯤ ꯑꯍꯥꯟꯕꯗ ꯑꯗꯨꯗꯤ 302 ꯑꯃꯨꯛ ꯍꯥꯞꯆꯤꯟꯕ ꯌꯥꯏ ꯍꯥꯏꯒꯠꯂꯛꯏꯁꯤ ꯀꯔꯤꯒꯤꯅꯣ? 302ꯗꯤ ꯃꯔꯗꯔꯒꯤ ꯀꯩꯅꯣ ꯀꯦꯁꯅꯤ꯫ ꯃꯔꯗꯔ ꯀꯦꯁꯅꯤ꯫ ꯑꯗꯨꯅ ꯉꯁꯥꯏꯒꯤ ꯃꯤꯌꯥꯝꯗ ꯃꯁꯤ ꯀꯔꯤꯅꯣ ꯃꯁꯤ ꯍꯦꯛꯇ ꯐꯣꯡꯗꯣꯛꯄꯤꯌꯨꯒ ꯍꯥꯏꯔꯛꯄꯒꯤ ꯃꯔꯝꯁꯤ ꯂꯩꯍꯜꯂꯦꯕ꯫ ꯑꯗꯣ ꯍꯧꯖꯤꯛ ꯂꯥꯛꯏꯗꯤ ꯃꯤꯌꯥꯝꯗꯁꯨ, ꯑꯃꯔꯣꯝꯗꯁꯨ ꯃꯤꯌꯥꯝꯗꯁꯨ ꯑꯍꯥꯟꯕꯗ CBI ꯍꯥꯏꯔꯦ, ꯁꯔꯀꯥꯔꯅ, ꯑꯣꯀꯦ, ꯃꯅꯤꯄꯨꯔ ꯄꯨꯂꯤꯁꯅ ꯏꯟꯀ꯭ꯋꯥꯏꯔꯤ ꯇꯧꯕ, ꯏꯟꯚꯦꯁꯇꯤꯒꯦꯁꯟ ꯇꯧꯕꯁꯦ ꯅꯣꯏ ꯊꯥꯖꯗꯦ ꯍꯥꯏꯔꯒꯗꯤ ꯑꯩꯈꯣꯏ CBI ꯁꯤꯟꯅꯒꯦ꯫ ꯑꯗꯨꯒꯤ ꯐꯣꯔꯃꯦꯂꯤꯇꯤ, CBI ꯁꯤꯟꯅꯕ ꯍꯥꯏꯁꯦ ꯁꯤꯟꯅꯔ ꯍꯦꯛꯇ ꯌꯥꯕ ꯅꯠꯇꯦ꯫ ꯁꯔꯇꯟ ꯐꯣꯔꯃꯦꯂꯤꯇꯤꯁ ꯃꯗꯨ ꯉꯥꯛꯀꯗꯕꯅꯤ꯫ ꯑꯗꯨꯒꯤ ꯂꯣꯏꯁꯤꯜꯂꯦ, CBIꯗ ꯍꯦꯟ ꯑꯣꯚꯔ ꯇꯧꯅꯕ ꯂꯩꯔꯦ꯫ ꯁꯤꯃ꯫ ꯑꯅꯤꯁꯨꯕꯗ, ꯃꯔꯛꯁꯤꯗ CBIꯗ ꯍꯦꯟ ꯑꯣꯚꯔ ꯇꯧꯗ꯭ꯔꯤꯉꯩꯒꯤ ꯃꯔꯛꯁꯤꯗ ꯀ꯭ꯔꯤꯃꯤꯅꯦꯜ ꯁꯤꯒꯨꯝꯕ ꯀ꯭ꯔꯥꯏꯝꯒꯤ ꯀꯩꯅꯣꯁꯤꯗꯤ ꯏꯅꯤꯁꯤꯌꯦꯜ ꯑꯩꯈꯣꯏꯒꯤ ꯏꯟꯚꯦꯁꯇꯤꯒꯦꯁꯟꯁꯤ ꯌꯥꯝ ꯃꯔꯨ ꯑꯣꯏꯕ꯫ ꯑꯗꯨꯅ ꯃꯁꯤ ꯃꯔꯛꯁꯤꯗ ꯑꯩꯈꯣꯏ ꯄꯨꯂꯤꯁꯀꯤ ꯂꯣꯟꯗꯥꯗꯗꯤ SIT ꯍꯥꯏ ꯃꯥꯜꯂꯦ꯫ ꯑꯩꯈꯣꯏꯒꯤ ꯌꯥꯝꯅ ꯁꯤꯅꯤꯌꯔ ꯑꯣꯏꯕ, ꯀꯝꯄꯤꯇꯦꯟ ꯑꯣꯏꯕ ꯄꯨꯂꯤꯁ ꯑꯣꯐꯤꯁꯥꯔ ꯑꯃ, A Ghanshyam Sharma ꯍꯥꯏ ꯃꯥꯜꯂꯦ꯫ ꯃꯥꯕꯨ ꯃꯁꯤꯒꯤ ꯏꯟꯆꯥꯔꯖ ꯄꯤꯔꯒ SITꯒꯤ ꯃꯑꯣꯡꯗ, ꯃꯁꯤ SIT ꯃꯛꯇ ꯍꯥꯏꯔꯁꯨ ꯌꯥꯔꯦ, ꯃꯁꯤꯗ ꯑꯩꯈꯣꯏꯒꯤ ꯃꯁꯤ ꯏꯟꯀ꯭ꯋꯥꯏꯔꯤ ꯇꯧꯕ ꯍꯧꯈ꯭ꯔꯦ ꯍꯥꯏꯔꯦ꯫ ꯑꯗ ꯑꯗꯨ ꯑꯣꯏꯔꯒꯗꯤ ꯑꯃꯔꯣꯝꯗ ꯑꯃꯨꯛ ꯍꯥꯏꯔꯤꯅ ꯃꯁꯤ ꯍꯥꯡꯇꯣꯛꯎ, ꯃꯁꯤ ꯇꯧ꯫ ꯑꯗ ꯑꯅꯤꯒꯤ ꯄꯣꯠꯁꯤ ꯄꯨꯂꯤꯁꯅ ꯇꯧꯕ ꯌꯥꯕ꯫ ꯑꯗ ꯑꯩꯗꯤ ꯍꯧꯖꯤꯛꯁꯨ ꯍꯥꯏꯅꯤꯡꯉꯤ, ꯃꯤꯌꯥꯝꯒꯤ ꯄ꯭ꯔꯦꯁꯔꯗ ꯄꯨꯂꯤꯁꯅ ꯃꯥꯒꯤ ꯏꯟꯀ꯭ꯋꯥꯏꯔꯤꯗꯨ ꯐ꯭ꯂꯦꯛꯁꯤꯕꯜ ꯑꯣꯏꯗꯅ ꯆꯨꯝꯅ ꯏꯟꯀ꯭ꯋꯥꯏꯔꯤ ꯆꯠꯊꯕ ꯆꯨꯝꯃꯦꯅ ꯈꯜꯂꯦ꯫ ꯑꯗꯨꯒ ꯃꯤꯌꯥꯝꯁꯨ CBIꯗ ꯑꯃꯨꯛ ꯍꯥꯏꯕ, CBI ꯇꯣꯛꯑꯣ, ꯑꯃꯨꯛ SIT ꯑꯃꯨꯛ ꯇꯧꯔꯣ ꯍꯥꯏꯕ, ꯁ꯭ꯄꯦꯁꯦꯜ ꯀꯩꯅꯣ ꯇꯧꯁꯦ ꯍꯥꯏꯕ, ꯑꯗꯒꯤ ꯁꯤꯒꯨꯝꯕ ꯃꯌꯥꯝ ꯑꯃ ꯇꯧꯕꯁꯦ, ꯃꯁꯤ ꯕꯦꯇꯔ ꯑꯟꯗꯔꯁꯇꯦꯟꯗꯤꯡ ꯑꯃꯗ ꯑꯩ ꯇꯧꯔꯒꯗꯤ ꯄꯣꯂꯤꯇꯤꯀꯦꯂꯥꯏꯁ ꯇꯧꯕ ꯅꯠꯇꯕ꯫ ꯑꯗꯒꯤ ꯑꯁꯦꯡꯕ ꯀꯅꯥꯅꯣ ꯃꯁꯤ ꯂꯥꯏꯕꯛ ꯊꯤꯅ ꯂꯩꯈꯤꯗ꯭ꯔꯕ ꯅꯨꯄꯤ ꯃꯆꯥꯁꯤꯒꯤ ꯃꯥꯒꯤ ꯀꯩꯅꯣꯁꯤ ꯀꯅꯥꯅꯣ, ꯃꯤꯍꯥꯠꯄ ꯀꯜꯄ꯭ꯔꯤꯠꯇꯣ ꯀꯅꯥꯅꯣ? ꯑꯁꯦꯡꯕ ꯃꯁꯤ ꯃꯇꯣꯝꯇ ꯁꯨꯏꯁꯥꯏꯠ ꯇꯧꯔꯤꯕ꯭ꯔꯥ, ꯅꯠꯇ꯭ꯔꯒ ꯁꯝꯕꯣꯗꯤ ꯃꯁꯤ ꯇꯧꯔꯤꯕ꯭ꯔꯥ ꯈꯪꯅꯅꯕ ꯍꯣꯠꯅꯕ ꯑꯃ ꯆꯪꯉꯤ꯫ ꯑꯗꯨꯅ ꯍꯧꯖꯤꯛ ꯃꯌꯥꯝ ꯍꯧꯔꯤꯕ ꯈꯣꯠꯂꯤꯕꯁꯦ ꯄꯨꯂꯤꯁꯁꯨ ꯉꯥꯏꯍꯥꯛ ꯉꯥꯏꯍꯥꯛꯀꯤ ꯑꯍꯥꯟꯕꯗ ꯃꯁꯤꯗꯤ ꯀꯩꯅꯣ ꯅꯦꯆꯔꯦꯜ ꯗꯦꯠꯅꯤꯅ ꯍꯥꯏꯔꯝꯕꯗꯒꯤ ꯑꯃꯨꯛꯁꯨ 305 ꯄꯥꯜꯂꯝꯗꯒꯤ 302 ꯍꯥꯞꯆꯤꯜꯂꯒꯦ ꯀꯥꯏꯕꯁꯦ ꯄ꯭ꯔꯦꯁꯔꯗ ꯁꯨꯝ ꯆꯠꯂꯒꯗꯤ ꯑꯩꯈꯣꯏꯒꯤ ꯍꯣꯜ ꯏꯟꯀ꯭ꯋꯥꯏꯔꯤ ꯀꯩꯅꯣꯁꯤ ꯃꯁꯤ ꯂꯣꯁ ꯇꯧꯈꯤꯅꯤ, ꯑꯆꯨꯝꯕꯗꯨ ꯃꯥꯡꯈꯤꯅꯤ꯫ ꯑꯩꯗꯤ ꯑꯃꯒꯤꯁꯨ ꯑꯃꯒꯤꯁꯨ ꯅꯠꯇꯦꯀꯣ, ꯑꯗꯨꯒꯤ ꯐꯤꯕꯝ ꯑꯃ ꯍꯧꯖꯤꯛ ꯎꯕ꯫ ꯑꯗꯨꯕꯨ ꯅꯨꯡꯉꯥꯏꯇ꯭ꯔꯤꯕꯗꯤ ꯕꯣꯗꯤꯁꯤ ꯍꯧꯖꯤꯛꯐꯥꯎ ꯂꯧꯗ꯭ꯔꯤ꯫ ꯏꯟꯀ꯭ꯋꯥꯏꯔꯤ ꯇꯧꯕꯒꯤꯁꯨ ꯕꯣꯗꯤꯁꯤ ꯇꯧꯕ ꯌꯥꯕ ꯃꯣꯏ ꯚꯤꯗꯤꯑꯣ ꯔꯦꯀꯣꯔꯗꯤꯡ ꯇꯧꯔꯒ ꯃꯦꯖꯤꯁꯇ꯭ꯔꯦꯠ ꯑꯃꯒꯤ ꯃꯥꯡꯗ ꯇꯧꯏ ꯍꯥꯏ, ꯑꯩꯈꯣꯏꯒꯤ ꯄꯣꯁꯃꯣꯔꯇꯦꯝ ꯑꯅꯤꯃꯛꯁꯦ꯫ ꯑꯗꯨꯗꯤ ꯆꯦꯟꯕꯗꯤ ꯌꯥꯔꯔꯣꯏ ꯀꯣ꯫ ꯑꯗꯨꯅ ꯏꯁꯨꯁꯤ ꯁ꯭ꯋꯥꯏꯗ ꯂꯣꯏꯁꯤꯜꯂꯒ ꯁꯔꯀꯥꯔꯁꯨ ꯐꯥꯔꯝ ꯗꯤꯁꯤꯖꯟ ꯑꯃ ꯂꯧꯔꯒ, ꯃꯤꯌꯥꯝꯁꯨ ꯂꯣꯏꯔꯒ, ꯅꯠꯇ꯭ꯔꯒꯗꯤ ꯃꯔꯥꯏꯕꯛ ꯊꯤꯔꯕꯤ ꯑꯩꯈꯣꯏ ꯃꯥꯒꯤ, ꯑꯩꯈꯣꯏꯒꯤ ꯅꯨꯄꯤ ꯃꯆꯥꯒꯤ ꯑꯩꯈꯣꯏꯒꯤ ꯃꯣꯔꯇꯦꯜ ꯔꯤꯃꯦꯟꯁ ꯍꯥꯏꯇꯥꯔꯦ, ꯃꯥꯒꯤ ꯕꯣꯗꯤꯁꯦ ꯁꯨꯝ ꯃꯣꯔꯒꯇ ꯇꯥꯗꯅ ꯑꯃ ꯇꯥ ꯂꯩꯕꯁꯦ, ꯃꯁꯤ ꯂꯣꯏꯁꯤꯟꯕ ꯑꯩ ꯐꯒꯗ꯭ꯔꯥ ꯍꯥꯏꯅ ꯈꯜꯂꯦ꯫ ꯑꯗꯣ it is very unfortunate. ꯑꯗꯣ ꯍꯧꯖꯤꯛꯇꯤ ꯁꯨꯄꯔꯤꯟꯇꯦꯟꯗꯦꯟꯠ ꯑꯅꯤ ꯑꯃꯁꯨ, ꯀꯔꯤ, ꯋꯥꯔꯗꯦꯟ ꯍꯥꯏꯕ꯭ꯔꯥ? ꯋꯥꯔꯗꯦꯟ ꯑꯅꯤꯃꯛ꯫ ꯑꯅꯤ ꯑꯃꯁꯨ ꯐꯥꯗꯅ ꯂꯩꯔꯦ ꯍꯥꯏꯔꯦ꯫ ꯑꯗꯨꯗꯤ ꯄꯨꯂꯤꯁ ꯌꯥꯝ ꯆꯥꯎꯕ, ꯌꯥꯝ ꯄꯥꯛ ꯁꯟꯅ ꯊꯤꯒꯗꯧꯕ ꯅꯠꯇꯦ ꯀ꯭ꯔꯥꯏꯝꯁꯦ꯫ ꯑꯗꯨ ꯂꯨꯔꯤꯗꯤ ꯃꯅꯤꯄꯨꯔꯗ ꯑꯩꯈꯣꯏ ꯅꯍꯥꯟ ꯀꯩꯅꯣꯒꯤ ꯔꯦꯈꯥ ꯍꯥꯏꯕ꯭ꯔꯥ, ꯁꯤꯡꯖꯃꯩꯒꯤ ꯊꯣꯛꯆꯣꯝ ꯂꯩꯀꯥꯏꯒꯤ ꯁꯤꯕ ꯑꯃꯁꯨ ꯑꯗꯨꯝ ꯍꯧꯖꯤꯛ ꯐꯥꯎꯕ ꯀ꯭ꯔꯥꯏꯝꯁꯦ꯫ ꯑꯗꯨꯅ ꯃꯅꯤꯄꯨꯔ ꯄꯨꯂꯤꯁꯁꯤ ꯀꯔꯤꯒꯨꯝꯕ ꯀꯥꯟꯗ ꯑꯩꯈꯣꯏꯒꯤ ꯏꯟꯁꯔꯖꯦꯟꯁꯤ ꯂꯥꯜꯍꯧꯕꯒꯤ ꯀꯔꯤꯁꯤꯗꯗꯤ ꯏꯝꯐꯦꯁꯥꯏꯁꯁꯦ, ꯐꯣꯀꯁꯁꯦ ꯇꯧꯈꯤꯗꯅ, ꯀ꯭ꯔꯥꯏꯝ ꯗꯤꯇꯦꯛꯁꯟꯁꯤꯗ ꯁꯤꯚꯤꯜ ꯄꯨꯂꯤꯁꯀꯤ ꯔꯣꯜꯁꯦ ꯑꯩꯗꯤ ꯃꯁ꯭ꯋꯥꯏꯗ ꯑꯃꯨꯛ ꯍꯪꯅꯤꯡꯉꯛꯑꯦꯕ꯫ ꯃꯅꯤꯄꯨꯔ ꯄꯨꯂꯤꯁꯁꯤ ꯑꯣꯜ the time ꯂꯥꯜꯍꯧꯕ ꯐꯥꯕ, ꯅꯣꯡꯃꯩꯒꯤ ꯀꯔꯤꯒꯤ ꯑꯟꯗꯔꯒ꯭ꯔꯥꯎꯟꯒꯤ ꯑꯦꯛꯇꯤꯚꯤꯇꯤꯁ ꯃꯌꯥꯝꯁꯤ ꯇꯧꯅꯕ, is they very efficient, but ꯀ꯭ꯔꯥꯏꯝꯒꯤ detection ꯂꯥꯛꯑꯀꯥꯟꯗꯗꯤ civil ꯄꯨꯂꯤꯁꯀꯤ ꯔꯣꯜꯁꯤ ꯃꯁꯤꯗ ꯈꯤꯇꯪ ꯋꯥꯠꯂꯕ꯭ꯔꯥ ꯍꯥꯏꯕ ꯋꯥꯍꯪ ꯑꯃꯁꯨ ꯂꯥꯛꯇꯕ ꯅꯠꯇꯦ꯫ ꯑꯩ ꯋꯥꯠꯂꯦ ꯍꯥꯏꯕ ꯅꯠꯇꯦꯀꯣ꯫ Our police officers are very efficientꯅꯤ, ꯄꯨꯂꯤꯁꯃꯦꯟꯁꯤꯡꯁꯦ꯫ ꯑꯗꯨꯕꯨ ꯊꯕꯛꯁꯤ ꯑꯟꯗꯔꯒ꯭ꯔꯥꯎꯟꯒꯤ ꯂꯥꯜꯍꯧꯕꯒꯤ ꯀꯔꯤꯒꯤ ꯃꯁꯣꯟꯗ ꯐꯣꯀꯁ ꯇꯧꯈꯤꯕꯅꯤꯅ, ꯀ꯭ꯔꯥꯏꯝ ꯗꯤꯇꯦꯛꯁꯟꯁꯤ, ꯀ꯭ꯔꯤꯃꯤꯅꯦꯜ ꯁꯤꯒꯨꯝꯕꯒꯤ ꯃꯤꯁꯤ ꯃꯤꯅꯥ ꯀꯔꯤ ꯃꯤꯍꯥꯠ ꯃꯤꯄꯨꯟꯒꯤ ꯂꯥꯛꯄ ꯃꯇꯝꯁꯤꯗ ꯈꯤꯇꯪ ꯑꯩꯗꯤ ꯃꯣꯏꯗ ꯈꯤꯇꯪ ꯍꯦꯟꯗꯤꯀꯦꯞ ꯂꯩꯕ꯭ꯔꯥ, ꯅꯠꯇ꯭ꯔ ꯑꯗꯒꯤ ꯑꯅꯤꯁꯨꯕꯗ ꯑꯩꯈꯣꯏ ꯁꯤꯗ political influence, civil society ꯃꯌꯥꯝ ꯑꯃ ꯇꯧꯕꯅꯤꯅ, ꯄꯨꯂꯤꯁꯁꯤꯡꯁꯤꯅ ꯃꯥꯒꯤ ꯃꯊꯧ ꯗꯤꯁꯆꯥꯔꯖ ꯇꯧꯕꯗ ꯆꯨꯝꯅ ꯇꯧꯕ ꯉꯝꯃꯛꯇꯕꯒꯤ ꯐꯤꯕꯝ ꯂꯥꯛꯄꯒꯤ ꯃꯑꯣꯡꯁꯨ ꯃꯌꯥꯝ ꯍꯥꯏꯅꯗꯕ ꯅꯠꯇꯦꯕ꯫ ꯑꯗꯨꯅ let us see how the police must be observing, ꯑꯗꯒꯤ ꯇꯧꯔꯝꯒꯅꯤ꯫ ꯑꯗꯨꯒ CBIꯅ ꯀꯃꯥꯏꯅ ꯂꯧꯔꯛꯀꯦ, ꯑꯗꯨ ꯂꯧꯗ꯭ꯔꯤꯉꯩ ꯃꯔꯛꯁꯤꯗ ꯘꯅꯁ꯭ꯌꯥꯝ ꯁꯔꯃꯅ ꯂꯤꯗ ꯇꯧꯔꯒ ꯁꯦꯝꯃꯤꯕ ꯏꯟꯀ꯭ꯋꯥꯏꯔꯤ ꯍꯥꯏꯒꯗ꯭ꯔꯥ, ꯃꯥꯒꯤ ꯁ꯭ꯄꯦꯁꯦꯜ ꯇꯥꯁꯛ ꯐꯣꯔꯁ ꯍꯥꯏꯒꯗ꯭ꯔꯥ, ꯃꯁꯤ ꯔꯤꯄꯣꯔꯠꯁꯦ ꯀꯃꯥꯏꯅ ꯇꯧꯒꯦ? ꯑꯗꯨ ꯒꯚꯔꯟꯃꯦꯟꯠ should come out. ꯑꯩꯗꯤ ꯌꯥꯝ ꯊꯨꯅ ꯃꯁꯤ ꯃꯤꯌꯥꯝꯗ ꯀꯟꯚꯤꯟꯁ ꯇꯧꯕ ꯑꯃ ꯑꯩ ꯄꯨꯊꯣꯛꯇꯨꯅ ꯍꯥꯏꯕ ꯑꯃ, ꯇꯉꯥꯏ ꯐꯗꯕꯗꯨꯉꯩ ꯍꯥꯏꯗ꯭ꯔꯁꯨ ꯍꯥꯏꯕ ꯌꯥꯕꯗꯨꯉꯩꯗꯤ ꯍꯥꯏꯗꯣꯛꯄ ꯆꯨꯝꯃꯦ ꯈꯜꯂꯦ꯫ ꯃꯇꯥꯡ ꯁ꯭ꯋꯥꯏꯗ ꯑꯩꯒ CBIꯗ ꯁꯤꯟꯅꯕꯒꯤ ꯄꯣꯠ ꯑꯃꯈꯛ ꯄꯜꯂꯛꯄꯁꯤ, ꯃꯃꯥꯡꯗ ꯂꯩꯈꯤꯕ ꯑꯩꯈꯣꯏꯒꯤ CBIꯗ ꯁꯤꯟꯅꯈꯤꯕ ꯀꯦꯁꯁꯤꯡꯁꯦ, ꯃꯥꯏ ꯄꯥꯛꯄ ꯄꯥꯛꯇꯕ ꯆꯍꯤ ꯌꯥꯝꯅ ꯀꯨꯏꯅ ꯆꯪꯕ ꯋꯥꯐꯝ ꯃꯌꯥꯝ ꯑꯃꯁꯨ ꯂꯩꯔꯤ꯫ ꯃꯔꯛꯁꯤꯗ ꯑꯩꯈꯣꯏꯒꯤ ꯄ꯭ꯔꯖꯥꯁꯤꯡꯅꯗꯤ CBIꯗ ꯁꯤꯟꯅꯕꯒꯤ ꯄꯣꯠꯁꯤ ꯀꯌꯥ ꯊꯥꯖꯕ ꯋꯥꯠꯄ ꯍꯥꯏꯇꯥꯔꯦ, ꯃꯥꯅ ꯑꯆꯨꯝꯕ ꯄꯨꯊꯣꯔꯛꯀꯅꯤ ꯀꯥꯏꯅ ꯍꯥꯏꯕꯒꯤ ꯄꯣꯠꯁꯦ꯫ ꯑꯃꯔꯣꯝꯗ ꯄꯨꯂꯤꯁꯅꯁꯨ ꯌꯥꯝ ꯀꯟꯅ SIT ꯁꯦꯝꯕꯒꯤ ꯋꯥꯐꯝ ꯑꯃꯁꯨ ꯂꯩꯔꯤ꯫ ꯃꯇꯥꯡ ꯁ꯭ꯋꯥꯏꯗ CBIꯗ ꯁꯤꯟꯅꯕꯒꯤ ꯋꯥꯐꯝꯁꯤ ꯀꯗꯥꯏ ꯐꯥꯎꯕ ꯃꯥꯏ ꯄꯥꯛꯀꯗꯒꯦ ꯍꯥꯏꯕꯒꯤ ꯃꯇꯥꯡꯗ ꯑꯩꯍꯥꯛꯀꯤ ꯑꯗꯨ ꯁꯥꯔ, CBIꯒꯤ ꯔꯣꯜꯁꯦ, CBIꯁꯤꯗꯤ ꯁ꯭ꯇꯦꯠ ꯑꯅꯤ ꯑꯍꯨꯝꯒꯨꯝꯕꯒꯤ ꯏꯟꯚꯣꯜꯕ ꯇꯧꯕ, ꯌꯥꯝꯗ꯭ꯔꯕꯗ ꯁ꯭ꯇꯦꯠ ꯑꯅꯤ ꯏꯟꯚꯣꯜꯕ ꯇꯧꯕ ꯀ꯭ꯔꯥꯏꯝ, ꯑꯗꯒꯤ ꯗꯤꯄꯥꯔꯠꯃꯦꯟ ꯑꯍꯨꯝ ꯃꯔꯤ, ꯑꯗꯩ ꯃꯅꯤꯄꯨꯔ ꯄꯨꯂꯤꯁꯀꯤ ꯂꯤꯃꯤꯇꯦꯁꯟ ꯂꯩꯕ, ꯑꯦꯅꯤ ꯏꯟꯀ꯭ꯋꯥꯏꯔꯤꯗ ꯃꯅꯤꯄꯨꯔ ꯄꯨꯂꯤꯁꯅ ꯂꯧꯕ ꯔꯣꯜꯁꯦ, ꯃꯁꯤꯗ ꯈꯔ ꯂꯤꯃꯤꯇꯦꯁꯟ ꯂꯩꯔꯒꯗꯤ CBIꯁꯤꯗꯤ ꯏꯟꯗꯤꯌꯥ ꯄꯨꯝꯅꯃꯛ ꯃꯐꯝ ꯈꯨꯗꯤꯡꯃꯛꯇ ꯇꯧꯕ ꯌꯥꯕꯅꯤꯅ, ꯑꯩꯈꯣꯏꯒꯤ ꯑꯗꯣꯝꯂꯣꯝꯗ ꯇꯧꯒꯜꯂꯦꯕ꯫ ꯑꯗ ꯏꯟ this ꯀꯦꯁꯁꯦ, ꯁꯤꯗꯤ ꯅꯨꯄꯤ ꯃꯆꯥ ꯑꯃ ꯁꯨꯁꯥꯏꯠ ꯇꯧꯕꯅꯦ, ꯑꯗ CBIꯅ ꯂꯧꯔꯛꯀꯗ꯭ꯔꯥ ꯂꯧꯔꯣꯏꯗ꯭ꯔꯥ, ꯑꯩ ꯑꯗꯨꯗꯤ ꯈꯪꯗ꯭ꯔꯦꯕ꯫ ꯃꯤꯌꯥꯝꯅ ꯍꯦꯛꯇ ꯗꯤꯃꯥꯟ ꯇꯧꯔꯕꯅꯤ, CBIꯗ ꯍꯦꯟ ꯑꯣꯚꯔ ꯇꯧꯔꯣ ꯍꯥꯏꯔꯕꯅꯤꯅ, ꯁꯔꯀꯥꯔꯁꯨ, "ꯑꯦ, CBI ꯗꯤꯃꯥꯟ ꯇꯧꯔꯦ, ꯐꯔꯦꯅꯦ, ꯀꯩꯗꯧꯒꯦꯅꯦ, ꯑꯩꯈꯣꯏ ꯄꯨꯂꯤꯁꯇ ꯊꯥꯖꯗ꯭ꯔꯒꯗꯤ, let CBI do it" ꯍꯥꯏꯔꯨꯕꯩ ꯋꯥꯅꯦꯕ꯫ ꯑꯗꯣ ꯍꯧꯖꯤꯛꯇꯤ CBIꯅ ꯃꯁꯤ ꯑꯦꯛꯁꯦꯞ ꯇꯧꯗ ꯇꯧꯔꯣꯏꯗ꯭ꯔꯥ? CBIꯒꯤ ꯔꯣꯜꯁꯤꯁꯨ, ꯉꯁꯥꯏ ꯏꯪꯈꯣꯜ ꯈꯠꯅꯕꯒꯤ ꯈꯠꯅ ꯆꯩꯅꯕ CBIꯗ ꯏꯟꯀ꯭ꯋꯥꯏꯔꯤ ꯇꯧ ꯍꯥꯏꯔꯗꯤ CBIꯁꯨ ꯀꯔꯤꯅꯣꯅꯦ ꯍꯥꯏꯔꯛꯀꯅꯦꯕ꯫ ꯑꯗꯨ ꯏꯟ this case particularly, ꯑꯩꯗꯤ ꯔꯤꯖꯔꯕꯦꯁꯟ ꯂꯩꯌꯦꯕ꯫ CBIꯅ ꯃꯁꯤ, ꯁꯤꯒꯨꯝꯕ ꯀꯦꯁꯁꯤꯗ ꯑꯩꯈꯣꯏ ꯃꯇꯝ ꯃꯥꯡꯍꯟꯕꯁꯤ ꯄꯥꯝꯃꯝꯒꯗꯧꯕ ꯃꯥꯟꯗꯦ꯫ CBIꯕꯨꯗꯤ ꯂꯩ, ꯑꯗꯣ ꯁ꯭ꯇꯦꯠ ꯒꯚꯔꯟꯃꯦꯟꯠꯅ ꯀꯔꯤꯅ, ꯁꯔꯀꯥꯔ ꯃꯊꯛ ꯌꯧꯅ ꯀꯟꯅ ꯒꯔꯤ ꯒꯔꯤ ꯇꯧ, ꯃꯁꯤ ꯄꯣꯂꯤꯇꯤꯀꯦꯜ ꯔꯦꯃꯤꯐꯤꯀꯦꯁꯟ ꯂꯩꯔꯦ, ꯁ꯭ꯇꯦꯠ ꯑꯃꯒ ꯁ꯭ꯇꯦꯠ ꯑꯃꯒ ꯇꯧꯅ ꯂꯩꯔꯦ, ꯃꯁꯤ ꯇꯧꯗꯕ ꯌꯥꯗꯦ ꯍꯥꯏꯔꯗꯤ ꯈꯪꯗꯦ꯫ ꯑꯗꯔꯋꯥꯏꯁ ꯑꯩꯗꯤ CBIꯅ ꯃꯁꯤ, ꯑꯣꯅꯦꯁꯇꯂꯤ ꯁ꯭ꯄꯤꯀꯤꯡ, ꯂꯧꯔꯛꯑꯣꯏ ꯍꯥꯏꯕꯗꯤ ꯅꯠꯇꯦꯀꯣ꯫ CBI must be reluctant to accept this case. ꯑꯃꯔꯣꯝꯗ ꯑꯩꯍꯥꯛ ꯁꯉꯥꯏ ꯑꯦꯛꯁꯄ꯭ꯔꯦꯁꯀꯤ ꯑꯍꯥꯟꯕ ꯂꯩꯃꯥꯏꯗ ꯍꯦꯛꯇꯔ 56,000 ꯔꯣꯝ ꯐꯧ ꯍꯨꯜꯂꯒ ꯃꯥꯡꯂꯦ ꯍꯥꯏꯕ ꯋꯥꯐꯝ ꯑꯃꯈꯛ ꯌꯥꯎꯔꯤ꯫ ꯍꯧꯖꯤꯛ ꯑꯁꯤ ꯃꯔꯨꯑꯣꯏꯅ ꯖꯨꯂꯥꯏ ꯊꯥ ꯁꯤ ꯂꯣꯏꯁꯤꯜꯂꯛꯑꯦ꯫ ꯁꯔꯀꯥꯔ ꯑꯁꯤꯅꯁꯨ ꯃꯔꯨꯑꯣꯏꯅ ꯖꯨꯂꯥꯏ ꯊꯥ ꯃꯅꯨꯡꯗꯗꯤ ꯅꯣꯡ ꯇꯥꯔꯛꯇ꯭ꯔꯒꯗꯤ ꯑꯩꯈꯣꯏ ꯗ꯭ꯔꯥꯎꯠ ꯊꯣꯛꯄꯒꯤ ꯋꯥꯔꯦꯞ ꯂꯧꯕꯤꯅꯅꯕ ꯁꯦꯟꯇꯔꯅꯒ ꯊꯥꯈꯤꯕ ꯂꯩꯔꯦ꯫ ꯂꯩꯔꯤꯕ ꯐꯤꯕꯝ ꯑꯁꯤꯅ ꯃꯅꯤꯄꯨꯔꯒꯤ ꯑꯣꯏꯅꯗꯤ ꯍꯧꯖꯤꯛꯁꯤ ꯆꯦꯡꯁꯤ ꯀꯦꯖꯤꯗ ꯑꯁꯨꯛꯀꯤ ꯃꯇꯤꯛ ꯇꯥꯡꯕ ꯐꯤꯕꯝꯗ ꯂꯩꯔꯦ꯫ ꯂꯩꯔꯤꯕ ꯐꯤꯕꯝ ꯑꯁꯤꯗꯗꯤ ꯑꯩꯒꯥꯒꯤ ꯃꯣꯠ ꯑꯣꯏꯕ ꯀꯔꯤ ꯊꯝꯕꯤ? ꯑꯩꯈꯣꯏ ꯖꯨꯂꯥꯏ, ꯑꯥꯒꯁ ꯊꯥ ꯍꯥꯏꯁꯤ ꯍꯧꯖꯤꯛ ꯑꯥꯒꯁ ꯂꯥꯛꯀꯗꯧꯔꯦꯀꯣ꯫ ꯆꯦꯡꯁꯦ ꯑꯩꯈꯣꯏꯁꯤ, ꯑꯩꯈꯣꯏꯒꯤ ꯃꯅꯤꯄꯨꯔꯗ ꯂꯩꯔꯤꯕ ꯑꯩꯈꯣꯏꯁꯤ, ꯆꯥꯛ ꯆꯥꯕ, ꯆꯦꯡꯅ ꯃꯄꯨꯡ ꯑꯣꯏꯅ ꯆꯥꯕ, ꯆꯦꯡ ꯅꯠꯇꯕ ꯇꯟꯒꯨꯝꯕ ꯀꯥꯏꯁꯦ ꯍꯧꯖꯤꯛꯄꯨꯗꯤ ꯈꯔꯕꯨꯗꯤ ꯑꯗꯨꯝ ꯆꯥꯅꯕ ꯍꯧꯔꯦ꯫ ꯇꯟꯒꯥꯏꯁꯦ ꯆꯥꯕꯁꯨ ꯍꯩꯅꯗꯕ ꯀꯥꯡꯂꯨꯞꯅꯦꯕ꯫ ꯑꯗꯨꯅ ꯑꯩꯈꯣꯏꯒꯤ ꯍꯦꯛ ꯖꯨꯍꯥꯔ ꯍꯥꯕ ꯃꯇꯝꯗ 500, 500, 500 ꯇꯨꯂꯤꯁꯤꯕꯣꯡꯗ ꯊꯣꯛꯑꯒ ꯐꯝꯃꯦꯔꯒ ꯖꯨꯍꯥꯔ 500, 500, ꯖꯨꯍꯥꯔ ꯍꯥꯔꯤꯁꯤ ꯃꯁꯤꯒꯤ ꯐꯣꯜ, ꯖꯨꯍꯥꯔ ꯍꯥꯕꯒꯤ ꯐꯣꯜ ꯀꯥꯏꯅ ꯃꯃꯥꯡꯉꯩꯗꯗꯤ ꯑꯩꯈꯣꯏꯅ ꯑꯉꯥꯡ ꯑꯣꯏꯔꯤꯉꯩꯗ ꯈꯕꯔꯗꯒ ꯌꯥꯝ ꯐꯣꯡꯉꯝꯃꯦꯕ꯫ ꯃꯗꯨꯗ ꯆꯥꯛ ꯍꯣꯡꯕ, ꯉꯥ ꯍꯣꯡꯕ, ꯆꯥꯛꯀ ꯉꯥꯒ, ꯑꯗꯨ 500, 500, ꯆꯥꯛꯀ ꯉꯥꯒ ꯍꯣꯡꯕꯤꯔꯣ ꯍꯥꯏꯕꯒꯤ ꯑꯔꯊꯅꯦꯕ꯫ ꯑꯗꯨꯅ ꯆꯥꯛ ꯍꯥꯏꯁꯤ ꯑꯩꯈꯣꯏꯗ ꯌꯥꯝ ꯃꯔꯨ ꯑꯣꯏꯕ꯫ ꯑꯗ ꯆꯥꯛꯁꯤ ꯑꯩꯈꯣꯏꯒꯤ ꯂꯥꯛꯏꯕꯁꯤꯅꯗꯤ ꯀꯨꯝꯁꯤ ꯆꯍꯤꯁꯤꯗ ꯃꯅꯤꯄꯨꯔꯗ ꯊꯥꯔꯤꯕ ꯂꯧꯐꯝ, ꯂꯧ ꯊꯥꯔꯤꯁꯦ ꯐꯅꯌꯥꯝ ꯍꯥꯏꯔꯦ꯫ ꯃꯅꯤꯄꯨꯔꯗ ꯂꯧ ꯑꯩꯈꯣꯏ ꯄꯥꯜꯂꯤꯕꯁꯦ, ꯐꯧ ꯊꯥꯔꯤꯕ ꯂꯧꯕꯨꯛꯁꯦ, ꯃꯁꯤ ꯑꯩꯈꯣꯏꯒꯤ ꯍꯦꯛꯇꯔ ꯑꯩꯈꯣꯏ 1,10,000ꯃꯨꯛꯀꯤꯅꯤ꯫ ꯃꯁꯤꯗ 80,000ꯒꯨꯝꯕ ꯍꯦꯛꯇꯔꯒꯨꯝꯕꯗꯤ ꯂꯧꯁꯤ ꯌꯥꯗ꯭ꯔꯦ ꯍꯥꯏꯕꯅꯦ ꯅ꯭ꯌꯨꯁꯄꯦꯄꯔ ꯔꯤꯄꯣꯔꯠꯁꯤꯗ꯫ ꯑꯗꯨꯅ 50ꯃꯨꯛꯅ ꯄꯥꯟꯕ ꯌꯥꯗ꯭ꯔꯦ, ꯑꯗꯩ 20ꯃꯨꯛꯅ, 30ꯃꯨꯛꯅ ꯀꯪꯈ꯭ꯔꯦ, ꯏꯁꯤꯡ ꯀꯪꯗꯅ ꯂꯣꯏ ꯃꯥꯡꯈ꯭ꯔꯦ꯫ ꯑꯗꯨ ꯑꯣꯏꯔꯒꯗꯤ ꯑꯩꯈꯣꯏ ꯁꯤꯗ ꯑꯆꯧꯕ, ꯑꯗꯣ ꯅꯨꯡꯉꯥꯏꯕ ꯑꯃꯗꯤ ꯅꯣꯡꯊꯥꯟꯁꯤ ꯅꯣꯡ ꯈꯔ ꯇꯥꯗꯅ ꯂꯧ ꯄꯥꯟꯕ ꯌꯥꯕꯒꯤ ꯃꯑꯣꯡꯗ ꯍꯧꯖꯤꯛ ꯑꯃꯨꯛ ꯅꯣꯡꯁꯨ ꯍꯥꯡꯈ꯭ꯔꯦ꯫ ꯑꯗꯨꯅ ꯀꯨꯝꯁꯤ ꯆꯍꯤꯁꯤ ꯀ꯭ꯂꯥꯏꯃꯦꯇꯤꯛ ꯆꯦꯟꯖ ꯂꯥꯛꯏꯕꯁꯤꯗ ꯃꯅꯤꯄꯨꯔꯁꯤꯗꯤ ꯑꯩꯗꯤ ꯏꯀꯪ ꯑꯗꯨꯝ ꯊꯣꯛꯑꯅꯤ ꯈꯜꯂꯦ꯫ ꯑꯗꯣ ꯃꯃꯥꯡꯉꯩꯗꯗꯤ ꯀ꯭ꯔꯤꯁꯅ ꯖꯔꯃ ꯐꯥꯎꯕ, ꯑꯗꯒꯤ 15 ꯑꯥꯒꯁ ꯐꯥꯎꯕꯁꯤ ꯂꯧ ꯂꯤꯡꯅꯕ ꯈꯣꯠꯅꯕ ꯍꯦꯛ ꯇꯧꯋꯦꯕ꯫ ꯍꯧꯖꯤꯛꯀꯤ ꯂꯩꯔꯤꯕ ꯐꯤꯕꯝꯁꯤꯗꯗꯤ ꯑꯩ ꯑꯗꯨꯁꯨ ꯊꯥꯖꯗ꯭ꯔꯦ꯫ ꯑꯗꯣ ꯀꯦꯅꯦꯜ ꯃꯌꯥꯝ ꯑꯃ, ꯑꯩꯈꯣꯏ ꯏꯔꯤꯜ ꯂꯤꯐꯠ ꯏꯔꯤꯒꯦꯁꯟ, ꯑꯗꯒꯤ ꯂꯣꯛꯇꯥꯛ ꯂꯤꯐꯠ ꯏꯔꯤꯒꯦꯁꯟ, ꯂꯣꯏ ꯁꯤꯁꯇꯦꯝꯁꯤ ꯐꯦꯜ ꯑꯣꯏꯈ꯭ꯔꯕꯅꯤꯅ ꯀꯨꯝꯁꯤꯗꯤ ꯂꯧ ꯎꯕꯒꯤ ꯐꯤꯕꯝꯁꯤ ꯂꯥꯛꯀꯗꯧ ꯃꯥꯟꯗ꯭ꯔꯦ꯫ ꯑꯗꯣ ꯍꯧꯖꯤꯛꯁꯤ ꯆꯨꯝꯃꯤꯅꯀꯣ ꯍꯥꯏꯗꯧꯅ ꯆꯦꯡ ꯇꯥꯡꯕꯒꯤ ꯑꯆꯧꯕ ꯂꯩ꯫ ꯑꯗꯨꯅ ꯑꯥꯒꯁ 27ꯒꯤ ꯆꯥꯛꯂꯥꯝ ꯈꯣꯡꯆꯠ ꯑꯅ ꯑꯦꯝꯁꯨ ꯑꯩꯈꯣꯏꯅ ꯁꯥꯇ꯭ꯔ ꯑꯣꯏꯔꯤꯉꯩ ꯁ꯭ꯀꯨꯜ ꯇꯝꯃꯤꯉꯩ ꯃꯇꯝꯗꯨꯗ ꯆꯠꯂꯤꯕꯅꯦꯕ꯫ ꯑꯩꯈꯣꯏ ꯆꯥꯛ ꯂꯥꯝꯃꯤ, ꯆꯥꯛ ꯄꯤꯌꯨ, ꯆꯦꯡ ꯄꯤꯌꯨ ꯉꯁꯥꯏꯒꯤ ꯑꯗꯨꯅ ꯅꯣꯡꯃꯩ ꯀꯥꯞꯇꯨꯅ ꯁꯤꯈꯤꯕ ꯈꯣꯠꯈꯤꯕ꯫ ꯑꯗꯨꯅ ꯑꯥꯒꯁ 27ꯁꯤ ꯑꯦꯝꯁꯨꯅ ꯆꯍꯤ ꯈꯨꯗꯤꯡꯒꯤ ꯍꯪꯒꯔ ꯃꯥꯔꯆꯔꯁ ꯗꯦ ꯍꯥꯏꯅ ꯃꯗꯨ ꯇꯧꯔꯤꯕ ꯁꯤꯒꯅꯤꯐꯤꯀꯦꯟꯁꯁꯦ꯫ ꯑꯗꯨꯅ ꯃꯁꯤ it is a very worrying꯫ ꯑꯗꯨ ꯂꯧ ꯎꯕꯒꯤꯗꯤ ꯌꯥꯒꯗꯧꯕ ꯃꯥꯟꯗ꯭ꯔꯦ ꯀꯨꯝꯁꯤꯁꯦ꯫ ꯑꯗꯨ ꯍꯧꯖꯤꯛꯁꯤ, ꯍꯧꯖꯤꯛꯃꯛꯁꯦ ꯅꯣꯡꯁꯤ ꯅꯨꯃꯤꯠ 4-5ꯅꯤꯁꯤꯗ ꯗꯝ ꯇꯥꯔꯛꯇꯅ ꯈꯔ ꯄꯥꯜꯂꯒꯗꯤ ꯑꯗꯨꯒꯨꯝꯕꯗꯤ ꯑꯣꯏꯒꯗꯧꯕ ꯃꯥꯟꯗꯦ꯫ ꯑꯗ ꯆꯤꯡꯕ ꯍꯥꯏꯁꯤꯁꯨ ꯅꯣꯡꯃꯛ ꯇꯥꯔꯛꯇ꯭ꯔꯗꯤ ꯏꯁꯤꯡ ꯆꯤꯡꯉꯒ ꯂꯧ ꯄꯥꯟꯕ ꯍꯥꯏꯁꯤꯁꯨ it's a very difficult ꯊꯕꯛꯅꯦꯕ꯫ ꯑꯗꯨꯅ ꯀꯨꯝꯁꯤꯗꯤ ꯃꯅꯤꯄꯨꯔꯒꯤ ꯑꯣꯏꯅ ꯑꯆꯧꯕ ꯀꯩꯅꯣꯁꯤ ꯑꯣꯏꯒꯗꯧꯕ ꯃꯥꯜꯂꯦ꯫ ꯑꯗꯨꯃꯗꯤ no doubt about it, ꯒꯚꯔꯟꯃꯦꯟꯠꯁꯨ ꯃꯁꯤ ꯈꯪꯉꯦꯅ ꯈꯜꯂꯦ꯫ ꯃꯈꯥ ꯇꯥꯕ ꯑꯩꯒ ꯄꯥꯎ ꯈꯟꯅꯕꯁꯤ ꯈꯤꯇꯪ ꯈꯪꯅꯗ꯭ꯔꯤꯉꯩ ꯃꯃꯥꯡꯗ ꯑꯩꯈꯣꯏꯒꯤ ꯑꯇꯦꯟꯕ ꯕ꯭ꯔꯦꯛ ꯑꯃꯇꯪ ꯂꯧꯖꯒꯦ꯫ ꯑꯇꯦꯟꯕ ꯕ꯭ꯔꯦꯛꯀꯤ ꯃꯇꯨꯡꯗ ꯀꯔꯤ ꯀꯔꯝꯕ ꯄꯥꯎ ꯑꯃꯨꯛ ꯅꯩꯅꯒꯗꯒꯦ ꯍꯥꯏꯕꯗꯨꯗꯤ ꯑꯃꯨꯛ ꯌꯦꯡꯃꯤꯟꯅꯁꯤ꯫ ꯑꯇꯦꯟꯕ ꯕ꯭ꯔꯦꯛ ꯑꯃꯇꯪ ꯂꯧꯖꯒꯦ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯑꯃꯨꯛ ꯍꯟꯅ ꯈꯨꯔꯨꯝꯖꯔꯤ꯫ ꯉꯁꯤꯒꯤ ꯃꯣꯔꯅꯤꯡ ꯇꯣꯛ ꯔꯦꯖꯤꯡ ꯗ ꯚꯣꯏꯁꯇ ꯑꯩꯈꯣꯏꯒꯤ ꯁꯔꯨꯛ ꯌꯥꯕꯤꯔꯤꯕ ꯑꯩꯈꯣꯏꯒꯤ ꯄꯣꯂꯤꯇꯤꯀꯦꯜ ꯑꯦꯅꯥꯂꯤꯁ, ꯚꯦꯇꯔꯥꯟ ꯖꯔꯅꯦꯂꯤꯁ ꯑꯩꯈꯣꯏ ꯑꯩꯒꯥ ꯕꯤꯕꯤ ꯁꯔꯃ ꯂꯦꯡꯁꯤꯟꯕꯤꯔꯤ꯫ ꯑꯩꯒꯥ, ꯃꯈꯥ ꯇꯥꯅ ꯀꯔꯅꯥꯇꯀꯥꯗ ꯑꯩꯈꯣꯏ ꯔꯥꯖꯅꯤꯇꯤꯒꯤ ꯆꯔꯥꯡꯅꯕ ꯑꯃꯈꯛ ꯊꯣꯛꯇꯨꯅ ꯑꯩꯈꯣꯏꯒꯤ ꯁ꯭ꯄꯤꯀꯔꯅ MLA 14 ꯑꯃꯒꯁꯨ ꯑꯩꯈꯣꯏ ꯗꯤꯁꯀ꯭ꯋꯥꯂꯤꯐꯥꯏ ꯇꯧꯈꯤꯕꯒꯤ ꯄꯥꯎ ꯌꯥꯎꯅꯔꯦ ꯈꯕꯔꯁꯤꯡꯒꯤ ꯂꯩꯃꯥꯏꯁꯤꯡꯗ꯫ ꯃꯅꯤꯄꯨꯔꯒꯤ ꯑꯣꯏꯅꯁꯨ ꯍꯧꯖꯤꯛꯁꯤ ꯃꯔꯨꯑꯣꯏꯅ ꯔꯥꯖꯅꯤꯇꯤꯒꯤ ꯑꯣꯏꯕ ꯆꯔꯥꯡꯅꯕ ꯑꯃꯈꯛ ꯁ꯭ꯇꯦꯠ ꯑꯁꯤꯗꯁꯨ ꯂꯩꯔꯤ꯫ ꯁ꯭ꯄꯤꯀꯔꯅ ꯀꯣꯡꯒ꯭ꯔꯦꯁꯀꯤ MLA ꯑꯩꯈꯣꯏꯒꯤ ꯃꯤꯅꯤꯁꯇꯔ ꯁ꯭ꯌꯥꯝꯀꯨꯃꯥꯔ ꯌꯥꯎꯔꯒ ꯀꯣꯡꯒ꯭ꯔꯦꯁꯀꯤ MLA ꯅꯤꯄꯥꯟꯁꯤ ꯑꯩꯈꯣꯏꯒꯤ ꯗꯤꯁꯀ꯭ꯋꯥꯂꯤꯐꯥꯏ ꯇꯧꯅꯅꯕꯒꯤ ꯄ꯭ꯔꯣꯁꯤꯗꯤꯡꯁꯨ ꯂꯧꯈꯠꯂꯤ꯫ ꯃꯔꯛꯁꯤꯗ ꯁ꯭ꯄꯤꯀꯔꯅ ꯂꯧꯈꯠꯂꯤꯕ ꯑꯩꯈꯣꯏꯒꯤ ꯊꯧꯑꯣꯡ ꯑꯁꯤꯒ ꯀꯔꯅꯥꯇꯀꯥꯒꯤ ꯁ꯭ꯄꯤꯀꯔꯅ ꯂꯧꯈꯠꯂꯤꯕ ꯊꯧꯑꯣꯡ ꯑꯁꯤꯒ ꯑꯩꯈꯣꯏꯒꯤ ꯁ꯭ꯇꯦꯠ ꯑꯁꯤꯗꯗꯤ ꯀꯔꯝ ꯍꯥꯏꯅ ꯌꯦꯡꯕ ꯌꯥꯕꯒꯦ ꯑꯩꯒꯤ ꯃꯣꯠ? ꯀꯔꯅꯥꯇꯀꯇ ꯑꯩꯈꯣꯏꯒꯤ MLA 17 ꯃꯣꯏꯁꯤ ꯔꯤꯖꯥꯏꯟ ꯇꯧꯖꯔꯒꯦꯅ ꯑꯩꯈꯣꯏ ꯁ꯭ꯄꯤꯀꯔꯗ ꯃꯣꯏ ꯑꯩꯈꯣꯏꯒꯤ ꯆꯦ ꯄꯤꯁꯤꯟꯕꯅꯦ꯫ ꯔꯤꯖꯥꯏꯟ ꯇꯧꯒꯦꯗꯤ ꯁ꯭ꯄꯤꯀꯔꯅ ꯔꯤꯖꯤꯒꯅꯦꯁꯟꯁꯤ ꯌꯥꯗꯕ꯫ ꯑꯗꯨꯒꯤ ꯃꯇꯨꯡꯗ ꯃꯣꯏ ꯁꯨꯄ꯭ꯔꯤꯝ ꯀꯣꯔꯠ ꯆꯠꯂꯦ, ꯑꯩꯈꯣꯏ ꯔꯤꯖꯤꯒꯅꯦꯁꯟ ꯇꯧꯒꯦ ꯍꯥꯏꯕꯁꯦ ꯑꯩꯈꯣꯏꯒꯤ ꯁ꯭ꯄꯤꯀꯔꯅ ꯌꯥꯕꯤꯗ꯭ꯔꯦ ꯍꯥꯏꯅ꯫ ꯑꯗꯨꯒꯤ ꯃꯇꯨꯡꯗꯨꯗ ꯑꯃꯨꯛ ꯑꯩꯈꯣꯏꯒꯤ ꯀꯣꯔꯠꯀꯤ ꯍꯨꯀꯨꯝ, ꯁꯨꯄ꯭ꯔꯤꯝ ꯀꯣꯔꯠꯀꯤ ꯍꯨꯀꯨꯝ ꯃꯇꯨꯡ ꯏꯟꯅ ꯃꯣꯏ ꯆꯠꯂꯦ꯫ ꯆꯠꯂꯀꯥꯟꯗ ꯁ꯭ꯄꯤꯀꯔꯗ ꯏꯟꯗꯤꯕꯤꯖꯨꯋꯦꯜ ꯆꯠꯂꯒ ꯆꯦ ꯄꯤꯁꯜꯂꯦ, ꯑꯩꯈꯣꯏ ꯏꯁꯥꯅ ꯌꯥꯅ ꯇꯣꯛꯆꯕꯅꯤ ꯍꯥꯏꯅ꯫ ꯑꯗꯨꯒ ꯂꯣꯏꯅꯅ ꯁꯨꯄ꯭ꯔꯤꯝ ꯀꯣꯔꯠꯅ ꯑꯩꯈꯣꯏꯒꯤ ꯁ꯭ꯄꯤꯀꯔꯗ ꯍꯥꯏꯔꯦ, ꯅꯣꯏꯒꯤ ꯀꯣꯟꯐꯔꯦꯟꯁ ꯚꯣꯠꯇꯨꯗ ꯍꯥꯏꯔꯤꯕꯁꯤꯡꯗ ꯋꯤꯞ ꯇꯧꯗꯅ ꯃꯣꯏ ꯇꯣꯛꯆꯔꯒꯦ ꯍꯥꯏꯔꯕꯅꯤꯅ ꯃꯣꯏꯁꯤ ꯅꯝꯗꯅ ꯋꯤꯞ ꯇꯧꯗꯅ ꯂꯥꯛꯍꯟꯕꯒꯤ ꯃꯊꯧ ꯇꯥꯗꯦ ꯍꯥꯏꯅ ꯀꯣꯔꯠꯅ ꯏꯟꯇꯔꯚꯤꯟ ꯇꯧꯕ ꯄꯣꯠꯅꯦꯕ꯫ ꯑꯗꯨꯕꯨ ꯁ꯭ꯄꯤꯀꯔꯗ ꯃꯁꯤ ꯑꯦꯛꯁꯦꯞ ꯇꯧꯔꯣ ꯍꯥꯏꯕꯗꯨꯗꯤ ꯀꯣꯔꯠꯅ ꯍꯥꯏꯔꯛꯇꯕ꯫ ꯑꯗꯨꯅ ꯃꯗꯨ ꯂꯧꯔꯦꯔꯀꯥꯟꯗ ꯁ꯭ꯄꯤꯀꯔꯅ ꯃꯣꯏ ꯅꯍꯥꯟ ꯚꯣꯠ ꯊꯥꯗꯕꯗ ꯌꯥꯎꯗ꯭ꯔꯦ, ꯑꯩꯈꯣꯏ ꯋꯤꯞ ꯇꯧ ꯖꯥꯔꯤꯕꯗꯨꯗ ꯃꯣꯏ ꯂꯥꯛꯇ꯭ꯔꯦ꯫ ꯑꯗꯨꯅ ꯃꯁꯤ ꯗꯤꯁꯀ꯭ꯋꯥꯂꯤꯐꯤꯀꯦꯁꯟ ꯇꯧꯔꯦ ꯍꯥꯏꯅ ꯃꯣꯏ MLA 17ꯇꯨ, ꯀꯣꯡꯒ꯭ꯔꯦꯁꯀꯤ 14, ꯑꯗꯩ JDSꯀꯤ ꯑꯍꯨꯝ ꯗꯤꯁꯀ꯭ꯋꯥꯂꯤꯐꯥꯏ ꯇꯧꯊꯣꯛꯈ꯭ꯔꯦꯕ꯫ ꯑꯗꯣ ꯍꯧꯖꯤꯛ ꯂꯥꯛꯏꯗꯤ ꯀꯣꯔꯠꯅ ꯃꯗꯨ ꯋꯤꯞ ꯖꯥꯔꯤꯕ ꯌꯥꯗꯦꯅ ꯍꯥꯏꯕꯅꯤꯅ, ꯑꯗꯣ ꯋꯤꯞ ꯖꯥꯔꯤꯔꯒ ꯗꯤꯁꯀ꯭ꯋꯥꯂꯤꯐꯥꯏ ꯇꯧꯈ꯭ꯔꯕꯅꯤꯅ ꯁꯕꯖꯦꯛ ꯇꯨ ꯀꯣꯔꯠꯇ ꯑꯃꯨꯛ, ꯁꯨꯄ꯭ꯔꯤꯝ ꯀꯣꯔꯠꯇ ꯆꯠꯂꯒ ꯑꯆꯧꯕ ꯑꯃ ꯂꯩꯔꯦꯕ꯫ ꯑꯗꯨꯅ ꯁ꯭ꯄꯤꯀꯔꯒꯤ ꯗꯤꯁꯤꯖꯟꯗ ꯋꯤꯗꯤꯟ 2-3 ꯗꯦꯖ ꯃꯅꯨꯡꯗ ꯁꯠ ꯂꯥꯎ ꯇꯧꯊꯣꯛꯈ꯭ꯔꯦꯕ꯫ ꯃꯅꯤꯄꯨꯔꯒꯤ ꯀꯦꯁꯇꯅ ꯀꯨꯏꯔꯦꯕ, ꯆꯍꯤ 2.5ꯐꯥꯎ ꯐꯥꯗꯣꯔꯦ ꯁ꯭ꯌꯥꯝ ꯀꯨꯃꯥꯔꯒꯤ ꯀꯦꯁꯇꯒꯤ ꯃꯊꯪ ꯃꯊꯪ ꯂꯩꯔꯛꯏꯁꯦ꯫ ꯑꯗꯨꯕꯨ ꯁ꯭ꯄꯤꯀꯔꯅ ꯃꯥꯒꯤ ꯑꯣꯟ ꯖꯖꯃꯦꯟꯗ ꯀꯦꯁꯁꯦ ꯍꯤꯌꯥꯔꯤꯡ ꯇꯧꯈ꯭ꯔꯦ꯫ ꯍꯣꯏ, ꯁꯨꯄ꯭ꯔꯤꯝ ꯀꯣꯔꯠ, ꯑꯩꯈꯣꯏꯒꯤ ꯍꯥꯏ ꯀꯣꯔꯠ ꯌꯧꯔꯨꯔꯦ, ꯍꯤꯌꯥꯔꯤꯡ ꯇꯧꯔꯦ꯫ ꯍꯤꯌꯥꯔꯤꯡꯗꯨꯒꯤ ꯐꯥꯔꯁ ꯍꯤꯌꯥꯔꯤꯡ ꯑꯃ ꯅꯍꯥꯟ ꯀꯩꯅꯣ ꯍꯧꯈ꯭ꯔꯦ, ꯊꯥꯡꯖ ꯅꯨꯃꯤꯠꯇ꯫ ꯊꯥꯡꯖ ꯅꯨꯃꯤꯠꯇ꯫ ꯑꯗꯩ ꯃꯗꯨ ꯑꯃꯨꯛ ꯑꯥꯒꯁꯀꯤ 3ꯗ ꯑꯃꯨꯛ ꯁ꯭ꯌꯥꯝ ꯀꯨꯃꯥꯔ ꯀꯦꯁꯁꯦ ꯑꯩꯈꯣꯏꯒꯤ ꯑꯃꯨꯛ ꯍꯤꯌꯥꯔꯤꯡ ꯍꯧꯔꯅꯤ ꯑꯃꯨꯛ ꯍꯥꯏꯔꯦ꯫ ꯑꯗꯩ ꯃꯌꯥꯝꯁꯦ ꯆꯌꯣꯜ 4 ꯆꯌꯣꯜ 4 ꯑꯃ ꯄꯤꯈ꯭ꯔꯦ꯫ ꯃꯇꯝ ꯄꯤꯌꯣꯅ ꯄꯤꯔꯦ꯫ Let us see. ꯑꯗꯣ ꯍꯧꯖꯤꯛ ꯂꯥꯛꯏꯗꯤ ꯑꯅꯧꯕ ꯊꯤꯡꯀꯤꯡ ꯑꯃ ꯃꯌꯥꯝ ꯑꯃ ꯂꯥꯛꯏꯁꯤꯗꯤ, 10th ꯁꯦꯗꯨꯜꯗ ꯑꯦꯟꯇꯤ ꯗꯤꯐꯦꯛꯁꯟꯁꯤ ꯌꯥꯍꯟꯗꯅꯕ, ꯆꯣꯡꯊꯣꯛ ꯆꯣꯡꯁꯤꯟ ꯌꯥꯍꯟꯅꯕ ꯇꯧꯕꯁꯤ ꯁ꯭ꯄꯤꯀꯔꯗ ꯄꯤꯕ ꯃꯇꯝꯗ, ꯁ꯭ꯄꯤꯀꯔꯁꯤ ꯑꯥꯐꯇꯔ ꯑꯣꯜ ꯁ꯭ꯄꯤꯀꯔꯒꯤ ꯐꯝꯗꯨꯗꯗꯤ ꯃꯥ ꯄꯣꯂꯤꯇꯤꯀꯦꯜ ꯄꯥꯔꯇꯤ ꯑꯃꯇ ꯑꯣꯏꯗꯦ ꯍꯥꯏꯔꯁꯨ, ꯃꯥꯅ ꯀꯥꯔꯛꯄꯗ ꯄꯣꯂꯤꯇꯤꯀꯦꯜ ꯄꯥꯔꯇꯤ, ꯃꯥꯒꯤ ꯑꯣꯟ ꯄꯥꯔꯇꯤꯗꯨꯒꯤ ꯏꯟꯐ꯭ꯂꯨꯌꯦꯟꯁ ꯃꯌꯥꯝ ꯂꯥꯛꯄꯅꯤꯅ, ꯍꯧꯖꯤꯛ ꯂꯥꯛꯏꯁꯦ ꯑꯦꯟꯇꯤ ꯗꯤꯐꯦꯛꯁꯟ ꯂꯣꯒꯤ ꯗꯤꯁꯀ꯭ꯋꯥꯂꯤꯐꯤꯀꯦꯁꯟꯒꯤ ꯀꯦꯁꯁꯦ ꯃꯁꯤ ꯁ꯭ꯄꯤꯀꯔꯗ ꯇꯧꯍꯜꯂꯒꯨꯝꯁꯤ꯫ ꯃꯁꯤꯗꯤ ꯏꯂꯦꯛꯁꯟ ꯀꯃꯤꯁꯟꯗ, ꯅꯣꯟ ꯄꯥꯔꯇꯤꯁꯟ ꯑꯣꯏꯕ ꯄꯣꯂꯤꯇꯤꯀꯦꯜ ꯄꯥꯔꯇꯤ ꯑꯣꯏꯕ ꯏꯂꯦꯛꯁꯟ ꯀꯃꯤꯁꯟꯗ ꯁꯤꯟꯅꯔꯁꯤ ꯀ ꯍꯥꯏꯕ ꯇꯣꯉꯥꯟ ꯇꯣꯉꯥꯟꯕ ꯂꯥꯛꯑꯦ꯫ ꯑꯗꯨꯅ ꯀꯦꯁꯁꯤ ꯂꯥꯛꯏꯕꯅꯤꯅ ꯃꯁꯤ ꯃꯈꯟ ꯃꯈꯟꯒꯤ ꯏꯁꯨꯁꯤ ꯂꯥꯛꯈ꯭ꯔꯦꯕ꯫ ꯑꯗꯨꯅ ꯏꯁꯨꯗꯨꯗ ꯁꯤꯒꯤ ꯆꯌꯦꯠꯅꯕꯁꯤ ꯂꯥꯛꯑꯦ꯫ ꯑꯗꯨ let us see ꯃꯁꯤ, ꯑꯗꯨꯕꯨ ꯍꯧꯖꯤꯛꯇꯤ ꯂꯨꯔꯤꯁꯤ ꯁ꯭ꯄꯤꯀꯔꯒꯤ ꯀꯣꯔꯠꯇ ꯃꯁꯤ ꯗꯤꯁꯀ꯭ꯋꯥꯂꯤꯐꯥꯏ ꯇꯧꯕꯁꯦ ꯃꯥ ꯈꯛꯇꯅ ꯉꯝꯃꯤ꯫ ꯑꯗꯨꯅ ꯀꯣꯔꯠꯅ ꯃꯉꯣꯟꯗ ꯈꯨꯠ ꯊꯤꯡꯖꯤꯟꯕ ꯉꯝꯗꯦ, ꯇꯧꯔꯣ ꯍꯥꯏꯕ ꯉꯝꯗꯦ꯫ ꯑꯗꯨ ꯀꯔꯤꯒꯨꯝꯕ ꯗꯤꯁꯀ꯭ꯋꯥꯂꯤꯐꯤꯀꯦꯁꯟ ꯇꯧꯈ꯭ꯔꯕ, ꯇꯧꯔꯤꯕ ꯄ꯭ꯔꯣꯁꯦꯁꯁꯦ ꯂꯥꯜꯂꯤ ꯆꯨꯝꯃꯤ ꯍꯥꯏꯕꯗꯨꯗꯤ ꯀꯣꯔꯠꯅ ꯖꯨꯗꯤꯁꯤꯌꯦꯜ ꯔꯤꯚ꯭ꯌꯨꯁꯨ ꯇꯧꯕ ꯉꯝꯃꯤ ꯍꯥꯏꯕ꯫ ꯑꯍꯧꯕꯗꯗꯤ 10th schedule ꯂꯩꯔꯝꯃꯤꯁꯤꯗꯤ ꯁ꯭ꯄꯤꯀꯔꯅ ꯗꯤꯁꯀ꯭ꯋꯥꯂꯤꯐꯥꯏ ꯇꯧꯈ꯭ꯔꯦ ꯑꯣꯔꯤꯖꯤꯅꯦꯜ ꯑꯦꯛꯇꯨꯗ꯫ ꯋꯥꯟꯁ ꯇꯧꯈ꯭ꯔꯒꯗꯤ ꯀꯣꯔꯠꯅ ꯊꯤꯡꯖꯤꯟꯕ ꯉꯝꯗꯦ ꯁꯤꯅꯦꯕ꯫ ꯀꯣꯔꯠꯀꯤ ꯅꯣ ꯖꯨꯔꯤꯁꯗꯤꯛꯁꯟ꯫ ꯑꯗꯨ ꯁ꯭ꯄꯤꯀꯔꯒꯤ ꯔꯥꯏꯗꯨꯅ ꯐꯥꯏꯅꯦꯜ ꯑꯣꯏꯔꯦ ꯁꯤꯅꯦ꯫ ꯑꯗ ꯀꯣꯅꯨꯡꯗ ꯃꯁꯤꯗꯤ ꯕꯦꯗ ꯂꯣꯅꯤ꯫ ꯔꯤꯃꯦꯗꯤ ꯂꯩꯇꯕ ꯑꯔꯥꯟꯕ ꯑꯃ ꯇꯧꯔꯝꯃꯒꯗꯤ ꯁ꯭ꯄꯤꯀꯔꯁꯨ, after all, he is a man꯫ ꯑꯗꯨ ꯃꯥꯅ ꯑꯔꯥꯟꯕ ꯑꯃ ꯇꯧꯔꯒꯗꯤ ꯃꯗꯨꯒꯤ ꯔꯤꯃꯦꯗꯤ ꯑꯃ ꯂꯩꯐꯝ ꯊꯣꯛꯑꯦ꯫ ꯑꯗꯨꯅ ꯀꯣꯔꯠꯅ ꯊꯤꯡꯖꯤꯟꯕ ꯌꯥꯗꯦ ꯁꯦꯅ ꯁꯦꯝꯗꯣꯛꯑꯀꯥꯟꯗ ꯀꯣꯔꯠꯇ ꯆꯠꯄ ꯌꯥꯏꯅ ꯑꯃꯨꯛ ꯂꯥꯛꯄꯅꯦꯕ꯫ ꯑꯗꯨꯅ ꯍꯧꯖꯤꯛꯀꯤ ꯃꯅꯤꯄꯨꯔꯒꯤ ꯀꯦꯁꯇꯁꯨ ꯅꯠꯇ꯭ꯔꯒ ꯀꯔꯅꯥꯇꯀꯥꯒꯤ ꯀꯦꯁꯇꯁꯨ, ꯀꯦꯁ ꯑꯅꯤꯃꯛꯁꯤꯗ ꯀꯣꯔꯠꯅꯁꯨ ꯑꯃꯨꯛꯀꯤ ꯏꯟꯇꯔꯚꯦꯟꯁꯟ ꯇꯧꯅꯦꯕ꯫ ꯑꯗꯨꯅ ꯀꯣꯔꯠꯀꯤꯁꯦ ꯑꯩꯈꯣꯏ ꯍꯥꯏꯅꯔꯤꯁꯦ, ꯃꯤ ꯑꯅꯤ, ꯅꯕꯀꯨꯃꯥꯔꯒ ꯑꯩꯒ ꯀꯔꯤꯒꯨꯝꯕ ꯑꯝꯗ ꯌꯥꯅꯗ꯭ꯔꯦ, ꯑꯗ ꯑꯗꯨ ꯈꯠꯅꯔꯦ꯫ ꯑꯗꯨ ꯑꯩꯅ ꯅꯕꯀꯨꯃꯥꯔꯒꯤ ꯃꯥꯌꯣꯛꯇ ꯄꯨꯂꯤꯁꯇ ꯇꯥꯛꯑꯦ, ꯁꯔꯀꯥꯔꯗ ꯇꯥꯛꯑꯦ, ꯇꯧꯕꯤꯔꯛꯇ꯭ꯔꯦ꯫ ꯃꯇꯝꯗꯨꯗ ꯑꯩ, "ꯅꯕꯀꯨꯃꯥꯔ, I will see you in the court." ꯀꯣꯔꯠꯇ ꯅꯪ ꯌꯦꯡꯅꯤꯅ ꯀꯣꯔꯠꯀꯤ ꯊꯥꯖꯕꯁꯤ ꯍꯧꯖꯤꯛ ꯃꯅꯤꯄꯨꯔꯒꯤ ꯃꯤꯌꯥꯝꯗ ꯂꯩꯕ꯫ ꯑꯗꯨꯅ ultimately this case will go to the case, in the case of Manipur, in ꯑꯩꯈꯣꯏꯒꯤ ꯀꯔꯅꯥꯇꯀꯥ꯫ ꯑꯗꯨꯅ ꯀꯣꯔꯠꯇ ꯂꯥꯛꯀꯅꯤ꯫ ꯑꯗꯨ what court decide, ꯀꯔꯤ ꯇꯧꯒꯦ ꯑꯗꯨ let us see. Okay. ꯑꯩꯒ ꯑꯇꯣꯞꯄ ꯑꯩꯈꯣꯏꯒꯤ ꯄꯥꯎ ꯑꯃꯗ, ꯉꯔꯥꯡ ꯑꯁꯤ ꯃꯔꯨꯑꯣꯏꯅ ꯑꯩꯈꯣꯏꯒꯤ ꯍꯦꯜꯊ ꯃꯤꯅꯤꯁꯇꯔꯅ ꯑꯩꯈꯣꯏꯒꯤ ꯖꯦꯅꯤꯝꯁ ꯑꯃꯁꯨꯡ ꯔꯤꯝꯁꯇ ꯑꯩꯈꯣꯏꯒꯤ ꯃꯣꯗꯔꯟ ꯇ꯭ꯔꯤꯠꯃꯦꯟ ꯁꯦꯟꯇꯔꯅ ꯍꯦꯄꯥꯇꯥꯏꯇꯤꯁ B ꯑꯃꯁꯨꯡ Cꯒꯤ ꯂꯥꯌꯦꯡꯅꯅꯕꯒꯤ ꯇ꯭ꯔꯤꯠꯃꯦꯟ ꯁꯦꯟꯇꯔ ꯑꯃꯈꯛ ꯖꯦꯅꯤꯝꯁ ꯑꯃꯁꯨꯡ ꯔꯤꯝꯁꯇ ꯍꯥꯡꯗꯣꯛꯈ꯭ꯔꯦ꯫ ꯃꯅꯤꯄꯨꯔꯗꯗꯤ ꯑꯩꯈꯣꯏꯒꯤ ꯍꯦꯜꯊ ꯗꯤꯄꯥꯔꯠꯃꯦꯟꯒꯤ ꯔꯤꯄꯣꯔꯠꯀꯤ ꯃꯇꯨꯡ ꯏꯟꯅ ꯍꯦꯞ B ꯑꯃꯁꯨꯡ C ꯅꯥꯕꯒꯤ ꯆꯥꯡꯁꯦ ꯌꯥꯝꯅ ꯍꯦꯟꯒꯠꯂꯛꯂꯤ ꯍꯥꯏꯕꯒꯤ ꯋꯥꯐꯝ ꯑꯃꯈꯛ ꯊꯝꯂꯤ꯫ ꯃꯇꯥꯡ ꯑꯁ꯭ꯋꯥꯏꯗꯗꯤ ꯑꯩꯈꯣꯏꯒꯤ ꯍꯥꯡꯗꯣꯛꯏꯕ ꯇ꯭ꯔꯤꯠꯃꯦꯟ ꯁꯦꯟꯇꯔ ꯑꯁꯤꯅ ꯍꯥꯏꯔꯤꯕ ꯂꯥꯏꯅꯥ ꯃꯈꯜ ꯑꯁꯤ ꯂꯥꯌꯦꯡꯅꯅꯕ ꯍꯣꯠꯅꯕ ꯃꯇꯝꯗ ꯀꯗꯥꯏ ꯐꯥꯎꯕ ꯃꯇꯦꯡ ꯑꯣꯏꯒꯗꯒꯦ ꯍꯥꯏꯕꯒꯤ ꯃꯇꯥꯡꯗꯣ ꯑꯩꯒꯤ ꯃꯣꯠ ꯈꯤꯇꯪ꯫ ꯆꯨꯝꯃꯦ꯫ ꯑꯩꯈꯣꯏꯒꯤ ꯃꯅꯤꯄꯨꯔꯗ ꯍꯦꯄꯥꯇꯥꯏꯇꯤꯁꯁꯦ A, B, C ꯀꯣ, ꯑꯗ B and C, A ꯗꯨꯗꯤ ꯌꯥꯝ ꯗꯦꯟꯖꯔꯁ ꯑꯣꯏꯗ꯭ꯔꯦ꯫ ꯃꯁꯤ ꯌꯥꯝꯅ ꯔꯦꯝꯄꯦꯟ, ꯀꯔꯤ ꯍꯥꯏꯅꯤ, ꯑꯣꯏꯅ ꯇꯧꯔꯛꯄ꯫ ꯑꯗꯨꯅ ꯃꯁꯤꯅ ꯃꯅꯤꯄꯨꯔꯗ ꯍꯦꯜꯊ ꯍꯦꯖꯔꯠ ꯑꯃ ꯑꯣꯏꯔꯛꯄ꯫ ꯍꯦꯜꯊ ꯍꯦꯖꯔꯠ ꯑꯣꯏꯔꯛꯇ ꯃꯔꯨꯑꯣꯏꯕ ꯑꯩꯈꯣꯏꯒꯤ ꯅꯍꯥꯔꯣꯟꯁꯤꯡ ꯀꯔꯤꯁꯤꯡ ꯃꯌꯥꯝꯁꯤꯗ ꯑꯩꯈꯣꯏ ꯍꯦꯄꯥꯇꯥꯏꯇꯤꯁ A, Bꯒꯤ ꯚꯥꯏꯔꯁꯁꯤꯅ ꯅꯥꯍꯜꯂꯛꯄꯅꯤꯅ ꯃꯁꯤ ꯀꯟꯇ꯭ꯔꯣꯜ ꯇꯧꯕ ꯑꯃ ꯆꯪꯉꯦꯕ꯫ ꯑꯗꯨꯒꯤ ꯈꯣꯡꯊꯥꯡꯗꯨꯗ ꯍꯦꯄꯥꯇꯥꯏꯇꯤꯁ ꯗꯦ ꯀꯥꯏꯅ ꯃꯣꯏꯅ ꯉꯔꯥꯡ ꯇꯧꯔꯛꯏꯕ ꯃꯁꯤ ꯀꯣꯂꯦꯔꯥꯗꯧꯅ, ꯇꯥꯏꯐꯣꯏꯗ ꯇꯧꯅ, TBꯗꯧꯅ ꯀꯟꯇ꯭ꯔꯣꯜ ꯇꯧꯅꯕꯒꯤ ꯈꯣꯡꯖꯪꯗ ꯈꯣꯡꯊꯥꯡ, ꯑꯆꯧꯕ ꯈꯣꯡꯊꯥꯡ ꯑꯃ ꯊꯥꯕꯅꯤ꯫ It's not enough. ꯖꯦꯅꯤꯝꯁꯀ ꯔꯤꯝꯁꯀꯗꯇꯅ enough ꯅꯠꯇꯦ꯫ ꯑꯇꯣꯞꯄ ꯍꯦꯜꯊ ꯁꯦꯟꯇꯔꯁꯤꯡꯁꯨ ꯂꯩꯕ ꯇꯥꯕꯅꯤ, but a step towards ꯑꯩꯈꯣꯏꯒꯤ ꯑꯦꯆꯤꯚꯤꯡ ꯀꯟꯇ꯭ꯔꯣꯜ ꯇꯧꯅꯕꯒꯤ ꯈꯣꯡꯊꯥꯡ ꯑꯃꯅꯦꯅ ꯂꯧꯔꯒ ꯑꯩꯗꯤ ꯑꯐꯕ ꯈꯣꯡꯊꯥꯡ ꯑꯃꯅꯦꯅ ꯂꯧꯋꯦ꯫ ꯑꯩꯒꯤ ꯃꯇꯝꯁꯨ ꯑꯩꯈꯣꯏ ꯂꯣꯏꯁꯤꯜꯂꯛꯀꯗꯧꯔꯦ꯫ ꯑꯗꯨꯕꯨ ꯑꯔꯣꯏꯕ ꯑꯣꯏꯅ ꯑꯩꯈꯣꯏꯒꯤ ꯄꯣꯛꯅꯐꯝꯒꯤ ꯄꯥꯎꯒꯤ ꯑꯍꯥꯟꯕ ꯂꯩꯃꯥꯏꯗ ꯃꯅꯤꯄꯨꯔ ꯌꯥꯎꯅ ꯍꯤꯃꯥꯂꯌꯥꯟ ꯁ꯭ꯇꯦꯠꯁꯤꯡꯒꯤ ꯑꯣꯏꯕ ꯀꯟꯀ꯭ꯂꯦꯞ ꯄꯥꯡꯊꯣꯛꯈ꯭ꯔꯦ꯫ ꯏꯟꯚꯥꯏꯔꯣꯟꯃꯦꯟ ꯉꯥꯛ ꯁꯦꯟꯅꯕꯒꯤꯗꯃꯛ ꯍꯤꯃꯥꯂꯌꯥꯟ ꯁ꯭ꯇꯦꯠꯁꯤꯡꯒꯤ ꯒ꯭ꯔꯤꯟ ꯕꯣꯅꯁ ꯄꯤꯌꯨ ꯍꯥꯏꯕ ꯗꯤꯃꯥꯟ ꯑꯃ ꯇꯧꯈ꯭ꯔꯦ ꯍꯥꯏꯅ ꯑꯩꯈꯣꯏꯒꯤ ꯃꯅꯤꯄꯨꯔ ꯌꯥꯎꯅ ꯇꯣꯉꯥꯟ ꯇꯣꯉꯥꯟꯕ ꯍꯤꯃꯥꯂꯌꯥꯟ ꯁ꯭ꯇꯦꯠꯁꯤꯡꯒꯤ ꯑꯣꯏꯕ ꯃꯤꯐꯝ ꯑꯃꯈꯛ ꯑꯩꯈꯣꯏ ꯎꯠꯇꯔꯥꯈꯟꯗ ꯄꯥꯡꯊꯣꯛꯈꯤꯕꯒꯤ ꯄꯥꯎ ꯑꯁꯤ ꯌꯥꯝ ꯆꯥꯎꯅ ꯌꯥꯎꯔꯦ꯫ ꯃꯔꯨꯑꯣꯏꯅ ꯒ꯭ꯂꯣꯕꯦꯜ ꯋꯥꯔꯃꯤꯡꯁꯤ ꯋꯥꯔꯜꯒꯤ ꯑꯣꯏꯅ ꯍꯧꯖꯤꯛ ꯊꯦꯡꯅꯔꯤꯕ ꯋꯥꯐꯝ ꯑꯃꯅꯤ꯫ ꯃꯅꯤꯄꯨꯔꯗꯁꯨ ꯃꯁꯤꯒꯤ ꯆꯩꯊꯦꯡꯁꯤ ꯌꯥꯝ ꯆꯥꯎꯅ ꯂꯩꯔꯤ꯫ ꯃꯁꯤꯒꯤ ꯈꯨꯗꯝ ꯍꯥꯏꯕꯕꯨ ꯍꯧꯖꯤꯛꯁꯦ ꯅꯣꯡ ꯇꯥꯗꯗꯅ ꯂꯧ ꯎꯕ ꯌꯥꯗ꯭ꯔꯤ꯫ ꯂꯩꯔꯤꯕ ꯀꯟꯀ꯭ꯂꯦꯞꯁꯤꯅ ꯒ꯭ꯔꯤꯟ ꯕꯣꯅꯁ ꯄꯤꯌꯨ ꯍꯥꯏꯅ ꯋꯥꯐꯝ ꯑꯃꯈꯛ ꯊꯝꯂꯤꯕꯁꯤ ꯑꯩꯈꯣꯏ ꯁ꯭ꯇꯦꯠ ꯑꯁꯤꯒ ꯃꯔꯤ ꯂꯩꯅꯅ, ꯑꯩꯈꯣꯏꯒꯤ ꯅꯣꯔꯠ ꯏꯁꯀꯤ ꯃꯔꯤ ꯂꯩꯅꯅ ꯀꯔꯤ ꯃꯤꯠꯌꯦꯡ ꯌꯦꯡꯕ ꯌꯥꯕꯒꯦ ꯍꯥꯏꯕꯗꯨ ꯑꯩꯒꯤ ꯃꯣꯠ꯫ ꯁꯨꯃꯥꯏꯅ ꯇꯧꯕ, ꯑꯩꯈꯣꯏ ꯍꯤꯃꯥꯂꯌꯟ ꯁ꯭ꯇꯦꯠꯁꯅ ꯍꯥꯏꯔꯤꯁꯤ ꯁ꯭ꯇꯦꯠ 11ꯅꯦꯕ꯫ ꯁꯦ ꯅꯣꯔꯠ ꯏꯁꯀꯤ ꯁ꯭ꯇꯦꯠ ꯅꯤꯄꯥꯟ, ꯑꯁꯥꯝ ꯌꯥꯎꯅ, ꯅꯣꯔꯠ ꯏꯁꯀꯤ ꯏꯚꯟ ꯇ꯭ꯔꯤꯄꯨꯔꯥ, ꯃꯦꯘꯥꯂꯌ, ꯃꯤꯖꯣꯔꯥꯝ ꯌꯥꯎꯅ ꯁ꯭ꯇꯦꯠ ꯅꯤꯄꯥꯟ ꯑꯃ ꯂꯩꯔꯦ, ꯄ꯭ꯂꯁ ꯎꯠꯇꯔꯈꯟ ꯃꯥꯄꯟ ꯂꯩꯔꯦ, ꯑꯗꯒꯤ ꯍꯤꯃꯥꯆꯜ ꯑꯩꯈꯣꯏꯒꯤ 10 ꯂꯩꯔꯦ, ꯑꯗꯒꯤ ꯀꯩꯅꯣꯒꯤ ꯖꯝꯃꯨ ꯀꯥꯁꯃꯤꯔ 11, ꯁ꯭ꯇꯦꯠ 11ꯁꯤꯅꯦꯕ꯫ ꯁ꯭ꯇꯦꯠ 11ꯁꯤꯅ ꯍꯥꯏꯔꯤꯕ ꯂꯝꯁꯤꯅ ꯚꯥꯔꯠꯀꯤ ꯃꯔꯨꯑꯣꯏꯕ ꯑꯣꯜ ꯃꯦꯖꯔ ꯔꯤꯚꯔꯁ, ꯒꯪꯒꯥꯕꯨ ꯍꯥꯏꯔꯣ, ꯖꯃꯨꯅꯥꯕꯨ ꯍꯥꯏꯔꯣ, ꯕ꯭ꯔꯍ꯭ꯃꯄꯨꯇ꯭ꯔ, originates from Himalayan this region. ꯑꯗ ꯋꯥꯇꯔꯒꯤ ꯑꯆꯧꯕ ꯉꯁꯥꯏꯒꯤ ꯑꯋꯥꯠꯄ ꯑꯃ, ꯋꯥꯇꯔ ꯏꯃꯔꯖꯦꯟꯁꯤ ꯍꯥꯏꯔꯤꯁꯤ, ꯋꯥꯇꯔ ꯀꯟꯖꯥꯔꯕ ꯇꯧꯁꯤ ꯂꯥꯛꯑꯀꯥꯟꯁꯤꯗ ꯁꯤꯒꯤ ꯔꯤꯖꯟꯁꯤꯒꯤ ꯑꯩꯈꯣꯏ ꯏꯀꯣꯂꯣꯖꯤ, ꯏꯟꯚꯥꯏꯔꯟꯃꯦꯟꯠꯀꯤ ꯄ꯭ꯔꯣꯇꯦꯛ ꯇꯧꯕ, ꯄ꯭ꯔꯤꯖꯥꯕ ꯇꯧꯕ ꯑꯃ ꯆꯪꯉꯛꯑꯦꯕ꯫ ꯑꯗꯨꯗꯅꯦꯕ ꯑꯩꯈꯣꯏꯒꯤ ꯁ꯭ꯇꯦꯠ 11ꯁꯤꯒꯤ ꯑꯄꯨꯟꯕ ꯁꯃꯤꯠ ꯑꯃ ꯇꯧꯔꯒ ꯑꯩꯈꯣꯏ ꯏꯀꯣꯂꯣꯖꯤꯁꯦ, ꯍꯤꯃꯥꯂꯌꯟ ꯔꯤꯖꯟꯁꯦ ꯄ꯭ꯔꯣꯇꯦꯛ ꯇꯧꯁꯤ꯫ ꯑꯗꯨ ꯃꯁꯤꯒꯤ ꯐꯣꯔꯦꯁ ꯀꯠ ꯇꯧꯔꯤꯕ, ꯑꯗꯩ ꯈ꯭ꯋꯥꯏꯗꯒꯤ ꯁꯣꯠꯊꯅ ꯏꯀꯣꯂꯣꯖꯤ ꯐ꯭ꯔꯦꯖꯥꯏꯜ ꯑꯣꯏꯔꯤꯁꯦ ꯁꯤ ꯔꯤꯖꯟꯁꯤꯅꯦꯕ꯫ ꯑꯗꯨ ꯃꯁꯤ ꯄ꯭ꯔꯣꯇꯦꯛ ꯇꯧꯁꯤ ꯍꯥꯏꯕ ꯑꯃ ꯂꯥꯛꯏꯁꯦ꯫ ꯏꯟꯗꯤꯌꯥꯁꯦ ꯑꯩꯈꯣꯏꯒꯤ federal in structure, unitary in nature ꯍꯥꯏꯗꯣ, ꯑꯩꯈꯣꯏꯒꯤ ꯐꯦꯗꯔꯦꯜꯗꯗꯤ ꯁ꯭ꯇ꯭ꯔꯛꯆꯔ ꯑꯣꯏꯗꯤ ꯔꯤꯖꯟ ꯔꯤꯖꯟꯁꯦ ꯈꯥꯏꯗꯣꯛꯑꯒ ꯁ꯭ꯇꯦꯠꯀ ꯈꯥꯏꯗꯣꯛꯑ ꯂꯩꯕ, ꯑꯗꯨꯒ ꯁ꯭ꯄꯤꯔꯤꯠꯇꯗꯤ ꯑꯩꯈꯣꯏꯒꯤ ꯌꯨꯅꯤꯇꯔꯤ ꯂꯩꯕꯥꯛ ꯑꯃꯈꯛꯇꯅꯤ ꯍꯥꯏꯕ, ꯋꯥꯟ ꯏꯟꯗꯤꯌꯥ ꯍꯥꯏꯁꯦ꯫ ꯋꯥꯟ ꯏꯟꯗꯤꯌꯥ ꯍꯥꯏꯁꯤꯗ ꯃꯁꯤꯅ ꯌꯨꯅꯤꯇꯔꯤ ꯑꯣꯏꯔꯒ ꯁꯤꯒꯤ ꯔꯤꯖꯟꯁꯤꯃ ꯌꯦꯡꯗꯕ, ꯔꯤꯖꯟ ꯁ꯭ꯄꯦꯁꯤꯐꯤꯛ ꯄ꯭ꯔꯣꯒ꯭ꯔꯥꯝ ꯂꯧꯈꯠꯇꯕ ꯌꯥꯔꯛꯇꯕ꯫ ꯑꯗꯨꯅꯅꯤ ꯑꯩꯈꯣꯏ ꯁ꯭ꯇꯦꯠ ꯃꯌꯥꯝꯁꯤꯒꯤ ꯔꯤꯄ꯭ꯔꯖꯦꯟꯇꯦꯇꯤꯚ ꯆꯤꯐ ꯃꯤꯅꯤꯁꯇꯔ ꯈꯔ ꯌꯥꯎꯔꯦ, ꯃꯅꯤꯄꯨꯔꯒꯤ ꯆꯤꯐ ꯃꯤꯅꯤꯁꯇꯔ ꯌꯥꯎꯕ ꯌꯥꯎꯗꯕ ꯈꯪꯗ꯭ꯔꯦ, ꯇꯧꯔꯀꯥꯟꯗ ꯑꯩꯈꯣꯏꯁꯤ ꯕꯣꯅꯁ, ꯒ꯭ꯔꯤꯟ ꯕꯣꯅꯁ ꯄꯤꯌꯨ, ꯏꯟꯚꯥꯏꯔꯟꯃꯦꯟ ꯉꯥꯏꯁꯤꯅꯤ꯫ ꯑꯩꯈꯣꯏ ꯁꯤꯗꯤ ꯌꯥꯝ ꯗꯤꯄ꯭ꯂꯤꯠ ꯇꯧꯈ꯭ꯔꯦ꯫ ꯃꯅꯤꯄꯨꯔꯃꯛꯇꯗ ꯄꯥꯝꯂꯧ ꯌꯥꯟꯊꯣꯛꯄ, ꯎ ꯌꯥꯟꯕ, ꯁꯤ ꯑꯗꯨꯅ ꯕꯣꯅꯁ ꯗꯔꯀꯥꯔ ꯂꯩ ꯍꯥꯏꯔꯤꯁꯦ꯫ ꯑꯗꯨꯅ ꯃꯁꯤ ꯐꯦꯗꯔꯦꯜ ꯁ꯭ꯇ꯭ꯔꯛꯆꯔꯒꯤ, ꯁꯦ ꯈꯨꯗꯝ ꯑꯣꯏꯅ ꯍꯥꯏꯔꯀꯥꯟꯗ ꯁꯥꯔꯛ ꯍꯥꯏꯅ, ꯁꯥꯎꯠ ꯑꯦꯁꯤꯌꯟ ꯑꯩꯈꯣꯏ ꯀꯩꯅꯣꯒꯤ ꯀꯣꯑꯣꯄꯔꯦꯁꯟꯒꯤ ꯑꯃ, ꯕꯪꯒ꯭ꯂꯥꯗꯦꯁ, ꯑꯗꯒꯤ ꯄꯥꯀꯤꯁꯇꯥꯟ, ꯑꯐꯒꯥꯅꯤꯁꯇꯥꯟ ꯇꯧꯔꯤ ꯁꯨꯃꯥꯏꯅ ꯏꯟꯗꯤꯌꯥꯒꯤ ꯃꯅꯨꯡꯗ, ꯋꯤꯗꯤꯟ ꯏꯟꯗꯤꯌꯥ, this state 11ꯁꯤꯒꯤ ꯂꯩꯔꯤꯕ ꯁꯤ ꯌꯦꯡꯉꯒ, ꯔꯦꯁ ꯑꯣꯐ the ꯀꯟꯇ꯭ꯔꯤꯒꯤ ꯁ꯭ꯇꯦꯠ 11ꯁꯤꯒꯤ ꯏꯀꯣꯂꯣꯖꯤꯁꯤꯅ ꯍꯦꯛ ꯏꯟꯚꯥꯏꯔꯟꯃꯦꯟꯁꯤꯅ ꯃꯥꯡꯉꯛꯄ ꯃꯇꯝꯗ ꯏꯟꯗꯤꯌꯥꯗ ꯃꯥꯡꯒꯗꯧꯕ ꯃꯌꯥꯝꯁꯦ ꯌꯦꯡꯀꯥꯟꯗ ꯃꯁꯤ ꯄ꯭ꯔꯣꯇꯦꯛ ꯇꯧꯕ ꯂꯩ꯫ It is interest of the India ꯁꯤꯅꯤꯗ ꯃꯣꯏ ꯍꯥꯏꯔꯤꯁꯦ꯫ ꯑꯗꯨꯅ ꯏꯍꯥꯟꯕ ꯑꯣꯏꯅ ꯏꯅꯤꯁꯤꯌꯦꯇꯤꯚ ꯑꯃ ꯂꯧꯕꯁꯦ, I think it is a very good. ꯑꯗꯨꯒ ꯀꯔꯤ ꯑꯥꯎꯠꯀꯝꯁꯤꯗꯤ ꯀꯔꯤ ꯂꯥꯛꯈꯤꯒꯦꯗꯣ ꯑꯩꯈꯣꯏ ꯌꯦꯡ ꯇꯥꯏ꯫ ꯑꯗꯨꯒ ꯁ꯭ꯇꯦꯞꯁꯤꯗꯤ ꯑꯐꯕ ꯈꯣꯡꯊꯥꯡ ꯑꯐꯕ ꯑꯃꯅꯦ꯫ ꯈꯣꯡꯊꯥꯡ ꯑꯃꯅꯦ, ꯅꯕꯀꯨꯃꯥꯔ, ꯑꯩ ꯑꯗꯨꯃꯥꯏꯅ ꯂꯧꯋꯦ꯫ ꯌꯥꯝ ꯅꯨꯡꯉꯥꯏꯖꯩ꯫ ꯉꯁꯤꯒꯤ ꯇꯣꯝ ꯇꯤꯚꯤꯒꯤ Raising the Voice, The Morning Talkꯇ ꯑꯩꯈꯣꯏꯒꯤ ꯑꯩꯒꯥꯅ ꯂꯦꯡꯕꯤꯔꯛꯇꯅ ꯁꯔꯨꯛ ꯌꯥꯕꯤꯕ ꯑꯃꯁꯨꯡ ꯑꯩꯒꯥꯒꯤ ꯋꯥꯈꯜꯂꯣꯟ ꯈꯔ ꯊꯝꯕꯤꯕ ꯑꯁꯤꯒꯤꯗꯃꯛꯇ ꯑꯩꯒꯥꯕꯨ ꯉꯝꯈꯩ ꯂꯩꯇꯅ ꯊꯥꯒꯠꯆꯔꯤ꯫ ꯉꯁꯤꯒꯤ ꯑꯣꯏꯅꯗꯤ ꯇꯣꯝ ꯇꯤꯚꯤꯒꯤ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫